ꯑꯍꯥꯟꯕꯗ ꯃꯌꯥꯝꯕꯨ ꯆꯦꯁꯝ ꯅꯋꯥꯖꯅ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯉꯁꯤꯒꯤ ꯋꯥꯔꯤꯁꯤ ꯃꯨꯝꯕꯥꯏꯒꯤ ꯑꯣꯏꯗꯣꯏꯅꯤ꯫ ꯊꯧꯗꯣꯛ ꯑꯁꯤꯗ ꯅ꯭ꯌꯨ ꯌꯔꯒꯤ ꯄꯥꯔꯇꯤ ꯑꯃꯗ ꯅꯨꯡꯁꯤꯅꯔꯤꯕꯤ ꯅꯨꯄꯤꯁꯤꯅ ꯃꯍꯥꯛꯀꯤ ꯕꯣꯏꯐ꯭ꯔꯦꯟꯁꯤ ꯅꯨꯄꯤ ꯑꯃꯒ ꯀꯦꯅꯗꯨꯅ ꯂꯩꯔꯝꯕ ꯊꯦꯡꯅꯕꯗꯒꯤ ꯊꯣꯛꯂꯛꯈꯤꯕ ꯊꯧꯗꯣꯛ ꯑꯃ ꯑꯣꯏꯗꯣꯏꯅꯤ꯫ ꯍꯧꯖꯤꯛꯇꯤ ꯋꯥꯔꯤꯁꯤ ꯑꯃꯨꯛ ꯇꯥꯃꯤꯟꯅꯔꯁꯤ꯫ ꯁꯣꯛ 2021ꯒꯤ ꯖꯅꯋꯥꯔꯤꯒꯤ ꯇꯥꯡ 1, ꯃꯐꯝꯅ ꯃꯍꯥꯔꯥꯁꯇ꯭ꯔꯒꯤ ꯃꯨꯝꯕꯥꯏꯗ ꯂꯩꯕ ꯈꯥꯔ ꯋꯦꯁꯀꯤ ꯚꯒꯋꯟꯇꯤ ꯍꯥꯏꯠ ꯕꯤꯜꯗꯤꯡꯅꯤ꯫ ꯃꯇꯝꯅ ꯑꯍꯤꯡꯒꯤ ꯄꯨꯡ 12ꯒ ꯃꯤꯅꯤꯠ 15 ꯇꯥꯔꯝꯃꯤ꯫ ꯑꯦꯄꯥꯔꯠꯃꯦꯟ ꯑꯁꯤꯒꯤ ꯔꯨꯐꯇꯣꯞꯇ ꯅ꯭ꯌꯨ ꯌꯔ ꯄꯥꯔꯇꯤ ꯇꯧꯔꯒ ꯂꯩ꯫ ꯄꯥꯔꯇꯤ ꯑꯁꯤꯗ ꯃꯁꯥꯒꯤ ꯆꯍꯤ 19 ꯁꯨꯔꯕꯤ ꯖꯥꯍꯟꯕꯤ ꯀꯨꯀ꯭ꯔꯦꯖꯥ ꯑꯃꯁꯨꯡ ꯃꯍꯥꯛꯀꯤ ꯃꯔꯨꯞ ꯗꯤꯌꯥ ꯑꯃꯗꯤ ꯁꯤꯔꯤꯒ ꯇꯤꯟꯅꯕ ꯑꯇꯣꯞꯄ ꯃꯔꯨꯞꯁꯤꯡꯒ ꯂꯣꯏꯅꯅ ꯄꯥꯔꯇꯤ ꯇꯧꯗꯨꯅ ꯌꯨ ꯊꯛꯇꯨꯅ ꯂꯩ꯫ ꯍꯥꯏꯔꯤꯕ ꯄꯥꯔꯇꯤ ꯑꯁꯤ ꯚꯒꯋꯟꯇꯤ ꯍꯥꯏꯠꯁꯤꯗ ꯂꯩꯕ ꯌꯁ ꯑꯍꯨꯖꯥ ꯀꯧꯕ ꯃꯤꯑꯣꯏ ꯑꯃꯅ ꯃꯍꯥꯛꯀꯤ ꯃꯔꯨꯞꯁꯤꯡꯒꯤꯗꯃꯛꯇ ꯕꯤꯜꯗꯤꯡ ꯑꯁꯤꯒꯤ ꯇꯦꯔꯦꯁꯇ ꯑꯣꯔꯒꯅꯥꯏꯖ ꯇꯧꯕꯅꯤ꯫ ꯃꯍꯥꯛꯀꯤ ꯃꯔꯨꯞꯁꯤꯡꯁꯤ ꯄꯥꯔꯇꯤ ꯑꯁꯤꯗ ꯏꯁꯩ ꯁꯛꯄ, ꯖꯒꯣꯏ ꯁꯥꯕ, ꯒꯦꯝ ꯁꯥꯟꯅꯕ, ꯑꯃꯒ ꯑꯃꯒ ꯋꯥꯔꯤ ꯋꯥꯇꯥꯏ ꯇꯧꯕ ꯑꯃꯁꯨꯡ ꯐꯣꯟꯗ ꯐꯣꯇꯣꯅꯆꯤꯡꯕ ꯀꯥꯞꯇꯨꯅ ꯃꯌꯥꯝꯁꯦ ꯋꯥꯈꯜ ꯅꯨꯡꯉꯥꯏꯅ ꯂꯩꯕꯒꯤ ꯃꯃꯤ ꯑꯃꯈꯛ ꯎꯕ ꯐꯪꯂꯝꯃꯤ꯫ ꯃꯔꯨꯞ ꯈꯔꯗꯤ ꯑꯇꯣꯞꯄ ꯄꯥꯔꯇꯤ ꯑꯃ ꯑꯃꯨꯛ ꯌꯥꯎꯔꯨꯅꯕ ꯌꯁ ꯑꯍꯨꯖꯥꯅ ꯁꯤꯜꯂꯤꯕ ꯄꯥꯔꯇꯤꯁꯤ ꯊꯥꯗꯣꯛꯇꯨꯅ ꯇꯞꯅ ꯇꯞꯅ ꯆꯠꯅꯈꯤꯕꯁꯨ ꯌꯥꯎꯔꯝꯃꯤ꯫ ꯑꯍꯤꯡꯁꯤ ꯁꯨꯝ ꯊꯦꯡꯖꯤꯜꯂꯛꯄꯒꯤ ꯃꯇꯨꯡ ꯏꯟꯅ ꯃꯔꯨꯞ ꯈꯔꯗꯤ ꯑꯃꯨꯛ ꯕꯤꯜꯗꯤꯡ ꯑꯁꯤꯒꯤ ꯑꯅꯤꯁꯨꯕ ꯐ꯭ꯂꯣꯔꯗ ꯂꯩꯕ ꯌꯁꯀꯤ ꯑꯦꯄꯥꯔꯠꯃꯦꯟꯁꯤꯗ ꯇꯨꯝꯕ ꯆꯠꯈꯤꯔꯝꯃꯤ꯫ ꯂꯦꯝꯍꯧꯔꯤꯕ ꯈꯔꯁꯤꯅ ꯌꯨ ꯊꯛꯇꯨꯅ ꯏꯁꯩ ꯅꯣꯡꯃꯥꯏ ꯖꯒꯣꯏ ꯏꯁꯩ ꯇꯧꯗꯨꯅ ꯑꯃꯅ ꯑꯃꯗ ꯋꯥꯔꯤ ꯇꯧꯔꯗꯨꯅ ꯂꯩ꯫ ꯆꯥꯎꯔꯥꯛꯅ ꯄꯨꯡ 2ꯃꯨꯛꯀꯤ ꯃꯇꯨꯡꯗ, ꯍꯥꯏꯕꯗꯤ ꯑꯍꯤꯡꯒꯤ ꯄꯨꯡ 2ꯒ ꯃꯤꯅꯤꯠ 15ꯗ ꯚꯒꯋꯟꯇꯤ ꯍꯥꯏꯠꯁꯤꯗ ꯂꯩꯕ ꯃꯤꯑꯣꯏ ꯑꯃ ꯃꯍꯥꯛꯀꯤ ꯍꯨꯏꯁꯤ ꯉꯥꯏꯍꯥꯛꯇ ꯃꯄꯥꯟꯗ ꯄꯨꯊꯣꯛꯂꯨꯒꯦ ꯍꯥꯏꯗꯨꯅ ꯃꯤꯑꯣꯏ ꯑꯁꯤꯅ ꯂꯩꯔꯤꯕ ꯐ꯭ꯂꯦꯠꯁꯤꯗꯒꯤ ꯒ꯭ꯔꯥꯎꯟ ꯐ꯭ꯂꯣꯔ ꯌꯧꯔꯛꯄ ꯃꯇꯝꯗ ꯃꯐꯝꯁꯤꯗ ꯑꯣꯏꯔꯝꯂꯤꯕ ꯐꯤꯕꯝꯁꯤ ꯎꯔꯒ ꯃꯤꯑꯣꯏꯁꯤ ꯌꯥꯝꯅ ꯀꯟꯅ ꯂꯥꯎꯔꯛꯂꯝꯃꯤ꯫ ꯀꯩꯒꯤꯅꯣ ꯍꯥꯏꯔꯒꯗꯤ ꯒ꯭ꯔꯥꯎꯟ ꯐ꯭ꯂꯣꯔꯁꯤꯗ ꯏꯈꯦꯡꯂꯛꯇ ꯅꯨꯄꯤ ꯑꯃꯒꯤ ꯍꯛꯆꯥꯡ ꯇꯥꯔꯒ ꯂꯩꯕꯗꯨ ꯃꯤꯑꯣꯏ ꯑꯁꯤꯅ ꯎꯔꯝꯃꯤ꯫ ꯇꯥꯗꯨꯅ ꯂꯩꯔꯤꯕꯤ ꯍꯛꯆꯥꯡꯁꯤꯅ ꯀꯅꯥꯒꯤꯅꯣ ꯑꯗꯨꯒ ꯊꯧꯗꯣꯛ ꯑꯁꯤꯒ ꯄꯥꯔꯇꯤ ꯑꯁꯤꯒ ꯀꯔꯤ ꯃꯔꯤ ꯂꯩꯅꯩ ꯍꯥꯏꯕꯁꯤ ꯈꯪꯅꯕ ꯄꯨꯡ ꯈꯔ ꯍꯪꯒꯠꯅ ꯌꯦꯡꯕꯒꯤ ꯃꯊꯧ ꯇꯥꯔꯝꯃꯤ꯫ ꯁꯣꯛ 2020ꯒꯤ ꯗꯤꯁꯦꯝꯕꯔꯒꯤ ꯇꯥꯡ 31, ꯅꯨꯃꯤꯗꯥꯡꯋꯥꯏꯔꯝꯒꯤ ꯄꯨꯡ 7:30ꯃꯨꯛ ꯇꯥꯕꯗ ꯃꯁꯥꯒꯤ ꯆꯍꯤ 19 ꯁꯨꯔꯕꯤ ꯖꯥꯍꯟꯕꯤ ꯀꯨꯀ꯭ꯔꯦꯖꯥ ꯃꯍꯥꯛꯀꯤ ꯑꯄꯣꯛꯄ ꯄ꯭ꯔꯀꯥꯁ ꯀꯨꯀ꯭ꯔꯦꯖꯥꯒꯤ ꯄꯣꯛꯄ ꯅꯨꯃꯤꯠꯀꯤ ꯍꯔꯥꯎ ꯀꯨꯝꯍꯩ ꯄꯥꯡꯊꯣꯛꯅꯕꯒꯤ ꯁꯦꯝ ꯁꯥꯗꯨꯅ ꯂꯩ꯫ ꯃꯇꯝꯁꯤꯗ ꯀꯣꯔꯣꯅꯥꯒꯤ ꯄꯦꯟꯗꯦꯃꯤꯛ ꯂꯩꯕꯅ ꯂꯩꯉꯥꯛꯅ ꯑꯊꯤꯡꯕ ꯀꯌꯥ ꯑꯃ ꯊꯝꯂꯝꯃꯤ꯫ ꯃꯔꯝ ꯑꯁꯤꯅ ꯏꯃꯨꯡ ꯃꯅꯨꯡꯅ ꯐꯤꯔꯦꯞ ꯑꯃꯈꯛ ꯂꯧꯔꯝꯃꯤ, ꯃꯗꯨꯗꯤ ꯄ꯭ꯔꯀꯥꯁ ꯀꯨꯀ꯭ꯔꯦꯖꯥꯒꯤ ꯄꯣꯛꯄ ꯅꯨꯃꯤꯠꯀꯤ ꯍꯔꯥꯎ ꯀꯨꯝꯍꯩꯁꯤ ꯌꯨꯝꯗ ꯑꯣꯏꯅ ꯄꯥꯡꯊꯣꯛꯂꯅꯤ ꯍꯥꯏꯗꯨꯅ ꯅꯨꯃꯤꯗꯥꯡ ꯋꯥꯏꯔꯝꯒꯤ ꯄꯨꯡ 8 ꯇꯥꯕꯗ ꯏꯃꯨꯡ ꯃꯅꯨꯡꯒꯤ ꯃꯤꯑꯣꯏꯁꯤꯡ ꯌꯥꯎꯗꯨꯅ ꯄ꯭ꯔꯀꯥꯁ ꯀꯨꯀ꯭ꯔꯦꯖꯥꯅ ꯀꯦꯛꯁꯦ ꯀꯛꯂꯝꯃꯤ꯫ ꯑꯗꯨꯒ ꯏꯍꯥꯟ ꯍꯥꯟꯕ ꯑꯣꯏꯅ ꯃꯆꯥꯅꯨꯄꯤ ꯑꯅꯤ ꯖꯥꯟꯕꯤ ꯑꯃꯁꯨꯡ ꯃꯥꯅꯤꯌꯥꯗ ꯀꯦꯛꯁꯦ ꯏꯜꯂꯝꯃꯤ꯫ ꯏꯃꯨꯡ ꯃꯅꯨꯡ ꯄꯨꯂꯞꯅ ꯃꯄꯥꯕꯨꯡꯒꯤ ꯄꯣꯛꯄ ꯅꯨꯃꯤꯠꯀꯤ ꯍꯔꯥꯎ ꯇꯌꯥꯝꯕ ꯐꯣꯡꯗꯣꯛꯂꯝꯃꯤ ꯑꯃꯁꯨꯡ ꯃꯤꯀꯨꯞ ꯑꯁꯤ ꯀꯦꯃꯦꯔꯥꯗꯁꯨ ꯚꯤꯗꯤꯑꯣ ꯂꯧꯔꯝꯃꯤ꯫ ꯄꯨꯡ 2ꯒꯤ ꯃꯇꯨꯡ ꯅꯨꯃꯤꯗꯥꯡꯒꯤ ꯄꯨꯡ 10 ꯇꯥꯕꯗ ꯖꯥꯟꯕꯤꯒꯤ ꯃꯔꯨꯞꯁꯤꯡ ꯃꯁꯥꯒꯤ ꯆꯍꯤ 19 ꯁꯨꯔꯕꯤ ꯗꯤꯌꯥ ꯄꯗꯜꯀꯔ ꯑꯃꯁꯨꯡ ꯆꯍꯤ 21 ꯁꯨꯔꯕ ꯁꯤꯔꯤ ꯖꯣꯒꯗꯟꯀꯔ ꯖꯥꯟꯕꯤꯒꯤ ꯃꯌꯨꯝꯗ ꯂꯥꯛꯏ꯫ ꯃꯈꯣꯏ ꯑꯅꯤꯃꯛ ꯖꯥꯟꯕꯤꯒꯤ ꯄꯥꯕꯨꯡꯗ ꯄꯣꯛꯄ ꯅꯨꯃꯤꯠꯀꯤ ꯋꯤꯁ ꯇꯧꯔꯝꯃꯤ꯫ ꯖꯥꯟꯕꯤꯅ ꯀꯦꯛꯁꯨ ꯄꯤꯖꯔꯝꯃꯤ꯫ ꯄꯨꯡ 2ꯒꯤ ꯃꯇꯨꯡꯗ ꯑꯅꯧꯕ ꯆꯍꯤ ꯑꯃ ꯍꯧꯗꯣꯔꯕꯅꯤ꯫ ꯃꯔꯝ ꯑꯁꯤꯅ ꯃꯈꯣꯏꯒꯤ ꯀꯃꯟ ꯐ꯭ꯔꯦꯟ ꯌꯁ ꯑꯍꯨꯖꯥꯅ ꯃꯍꯥꯛꯀꯤ ꯌꯨꯝꯁꯤꯗ ꯄꯥꯔꯇꯤ ꯑꯃꯈꯛ ꯑꯣꯔꯒꯅꯥꯏꯖ ꯇꯧꯔꯝꯃꯤ꯫ ꯌꯁꯀꯤ ꯃꯌꯨꯝꯁꯤ ꯃꯨꯝꯕꯥꯏꯒꯤ ꯈꯥꯔ ꯑꯦꯔꯤꯌꯥꯗ ꯂꯩꯔꯤꯕ ꯚꯒꯋꯟꯇꯤ ꯍꯥꯏꯠꯁꯤꯗꯅꯤ꯫ ꯖꯥꯟꯕꯤꯒꯤ ꯌꯨꯝꯁꯤꯗꯒꯤ ꯆꯥꯎꯔꯥꯛꯅ ꯃꯤꯅꯤꯠ 8ꯒꯤ ꯂꯝꯕꯤꯅꯤ꯫ ꯃꯔꯝ ꯑꯁꯤꯅ ꯁꯤꯔꯤ ꯑꯃꯁꯨꯡ ꯗꯤꯌꯥꯅ ꯖꯥꯟꯕꯤꯁꯨ ꯄꯥꯔꯇꯤ ꯑꯁꯤꯗ ꯆꯠꯂꯨꯁꯤ ꯍꯥꯏꯅ ꯍꯧꯔꯝꯃꯤ꯫ ꯑꯗꯨꯕꯨ ꯖꯥꯟꯕꯤꯒꯤ ꯑꯦꯛꯖꯥꯝ ꯂꯩꯕꯅ ꯑꯍꯥꯟꯕꯗꯗꯤ ꯃꯍꯥꯛꯅ ꯆꯠꯄꯒꯤ ꯃꯇꯥꯡꯁꯨ ꯌꯥꯔꯝꯗꯦ꯫ ꯑꯗꯨꯕꯨ ꯃꯔꯨꯞꯁꯤꯡ ꯑꯁꯤꯅ ꯁꯨꯝ ꯍꯥꯏꯖꯤꯜꯂꯛꯄꯗꯒꯤ ꯃꯍꯥꯛꯁꯨ ꯆꯠꯄꯁꯤꯗ ꯌꯥꯔꯝꯃꯤ꯫ ꯑꯗꯨꯝ ꯑꯣꯏꯅꯃꯛ ꯖꯥꯟꯕꯤꯅ ꯄꯥꯔꯇꯤ ꯑꯁꯤꯗ ꯆꯠꯅꯕꯒꯤ ꯑꯌꯥꯕ ꯃꯄꯥꯗ ꯍꯪꯂꯨꯕꯗ ꯀꯣꯔꯣꯅꯥꯅ ꯃꯔꯝ ꯑꯣꯏꯔꯒ ꯃꯤ ꯄꯨꯟꯕ ꯈꯣꯠꯄꯒꯤ ꯑꯊꯤꯡꯕꯁꯨ ꯂꯩꯕꯅ ꯃꯄꯥꯅ ꯆꯠꯄꯁꯤ ꯑꯌꯥꯕ ꯄꯤꯔꯝꯗꯦ꯫ ꯑꯗꯨꯕꯨ ꯗꯤꯌꯥ ꯑꯃꯁꯨꯡ ꯁꯤꯔꯤꯅ ꯄꯥꯔꯇꯤ ꯑꯁꯤꯗ ꯃꯈꯣꯏꯒꯤ ꯃꯔꯨꯞ 10ꯗꯒꯤꯅ 15 ꯈꯛꯇꯅꯤ ꯂꯥꯛꯇꯧꯕ, ꯑꯗꯨꯒ ꯌꯁꯀꯤ ꯌꯨꯝꯁꯨ ꯃꯐꯝꯁꯤꯗꯒꯤ ꯌꯥꯝꯅ ꯂꯥꯞꯄ ꯅꯠꯇꯦ ꯍꯥꯏꯕꯗꯒꯤ ꯃꯄꯥꯅ ꯖꯥꯟꯕꯤ ꯄꯥꯔꯇꯤ ꯑꯁꯤꯗ ꯆꯠꯄꯒꯤ ꯑꯌꯥꯕ ꯄꯤꯔꯛꯂꯝꯃꯤ꯫ ꯑꯗꯨꯕꯨ ꯆꯠꯇ꯭ꯔꯤꯀꯥꯟꯗ ꯃꯈꯣꯏ ꯑꯍꯨꯝꯃꯛꯇ ꯌꯥꯝꯅ ꯊꯦꯡꯅ ꯍꯜꯂꯛꯇꯅꯕ ꯈꯪꯍꯜꯂꯝꯃꯤ ꯑꯃꯗꯤ ꯊꯦꯡꯗꯣꯛꯈꯤꯕ ꯇꯥꯔꯒꯗꯤ ꯑꯊꯦꯡꯕꯗ ꯍꯜꯂꯛꯄꯒꯤ ꯃꯍꯨꯠꯇ ꯃꯐꯝꯗꯨꯗ ꯅꯨꯃꯤꯗꯥꯡ ꯂꯩꯔꯒ ꯑꯌꯨꯛꯇ ꯑꯣꯏꯅ ꯒ꯭ꯌꯥꯟ ꯇꯥꯅ ꯍꯜꯂꯛꯎ ꯍꯥꯏꯔꯝꯃꯤ꯫ ꯋꯥꯐꯝꯁꯦ ꯇꯥꯔꯕ ꯃꯇꯨꯡꯗ ꯖꯥꯟꯕꯤ, ꯗꯤꯌꯥ ꯑꯃꯁꯨꯡ ꯁꯤꯔꯤ ꯄꯥꯔꯇꯤꯁꯤ ꯌꯥꯎꯔꯨꯅꯕ ꯌꯨꯝꯗꯒꯤ ꯊꯣꯔꯛꯂꯝꯃꯤ ꯑꯃꯗꯤ ꯅꯨꯃꯤꯗꯥꯡꯒꯤ ꯄꯨꯡ 11:30 ꯐꯥꯎꯗꯗꯤ ꯄꯥꯔꯇꯤ ꯇꯧꯐꯝꯁꯤꯗ ꯌꯧꯔꯛꯂꯝꯃꯤ꯫ ꯑꯍꯤꯡꯒꯤ ꯄꯨꯡ 1:30ꯃꯨꯛ ꯇꯥꯔꯛꯄ ꯁ꯭ꯋꯥꯏꯗ ꯄ꯭ꯔꯀꯥꯁꯅ ꯃꯆꯥꯅꯨꯄꯤ ꯖꯥꯟꯕꯤꯗ ꯀꯣꯜ ꯇꯧꯔꯝꯃꯤ, ꯑꯗꯨꯕꯨ ꯐꯣꯟꯁꯦ ꯕꯤꯖꯤ ꯍꯥꯏꯔꯛꯂꯝꯃꯤ꯫ ꯄ꯭ꯔꯀꯥꯁꯅ ꯃꯆꯥꯅꯨꯄꯤꯁꯦ ꯑꯌꯨꯛꯇ ꯑꯣꯏꯅ ꯍꯜꯂꯛꯀꯗꯧꯕ ꯃꯥꯜꯂꯤ ꯍꯥꯏꯅ ꯈꯟꯕꯅ ꯏꯃꯨꯡ ꯃꯅꯨꯡꯒꯤ ꯃꯤꯑꯣꯏꯁꯤꯡ ꯒ꯭ꯌꯥꯟ ꯇꯥꯅ ꯇꯨꯝꯕ ꯆꯪꯅꯔꯝꯃꯤ꯫ ꯑꯗꯨꯕꯨ ꯅꯨꯡꯉꯥꯏꯅ ꯅꯦ ꯅꯥ ꯇꯥꯅ ꯇꯨꯝꯗꯨꯅ ꯂꯩꯔꯤꯕ ꯏꯃꯨꯡꯁꯤꯗ ꯈꯨꯗꯣꯡꯊꯤꯕ ꯑꯃꯈꯛꯅ ꯏꯃꯨꯡꯁꯤ ꯇꯝꯅ ꯂꯥꯛꯄ ꯍꯧꯔꯝꯃꯤ꯫ ꯇꯨꯝꯂꯤꯕ ꯃꯤꯑꯣꯏꯁꯤꯡ ꯑꯁꯤꯒꯤ ꯃꯤꯠ ꯍꯦꯛ ꯄꯥꯡꯊꯣꯛꯂꯛꯄꯒ ꯅꯨꯡꯉꯥꯏꯅ ꯂꯩꯖꯔꯝꯕ ꯄꯨꯟꯁꯤ ꯃꯍꯤꯡ ꯑꯁꯤ ꯑꯀꯟꯕ ꯅꯣꯡꯂꯩ ꯑꯃꯈꯛꯅ ꯍꯨꯝꯗꯣꯛꯄꯤꯈ꯭ꯔꯗꯧꯅꯤ꯫ ꯁꯣꯛ 2021ꯒꯤ ꯖꯅꯋꯥꯔꯤꯒꯤ ꯇꯥꯡ 1, ꯑꯌꯨꯛꯀꯤ ꯄꯨꯡ 5ꯒ ꯃꯤꯅꯠ 10 ꯆꯠꯂꯝꯃꯤ꯫ ꯄ꯭ꯔꯀꯥꯁ ꯀꯨꯀ꯭ꯔꯦꯖꯥꯒꯤ ꯐꯣꯟꯁꯤ ꯍꯟꯖꯟ ꯍꯟꯖꯟ ꯂꯥꯛꯂꯝꯃꯤ꯫ ꯍꯧꯈꯤꯕ ꯅꯨꯃꯤꯗꯥꯡꯗ ꯊꯦꯡꯅ ꯇꯨꯝꯕꯅ ꯃꯔꯝ ꯑꯣꯏꯔꯒ ꯄ꯭ꯔꯀꯥꯁ ꯍꯧꯖꯤꯛꯁꯨ ꯀꯟꯅ ꯇꯨꯝꯅꯤꯡꯂꯤ꯫ ꯎꯏꯅ ꯎꯏꯅ ꯐꯣꯟꯒꯤ ꯃꯃꯥꯏꯁꯤꯗ ꯌꯦꯡꯂꯨꯕꯗ ꯃꯍꯥꯛꯀꯤ ꯌꯨꯝꯊꯪꯅꯕꯗ ꯂꯩꯕ ꯁꯃꯤꯔ ꯄꯗꯥꯜꯀꯔꯒꯤ ꯑꯣꯏꯔꯝꯃꯤ꯫ ꯃꯍꯥꯛꯁꯤ ꯖꯥꯟꯕꯤꯒ ꯑꯉꯥꯡ ꯑꯣꯏꯔꯤꯀꯥꯟꯗꯒꯤ ꯇꯤꯟꯅꯔꯛꯄꯤ ꯗꯤꯌꯥ ꯄꯗꯥꯜꯀꯔꯒꯤ ꯑꯄꯣꯛꯄꯅꯤ꯫ ꯃꯥꯏꯊꯣꯡꯗ ꯍꯥꯏꯐꯦꯠ ꯃꯣꯃꯣꯟ ꯃꯤꯅꯣꯛ ꯇꯧꯗꯨꯅ ꯄ꯭ꯔꯀꯥꯁꯅ ꯐꯣꯟꯁꯦ ꯄꯥꯏꯈꯠꯂꯤ, ꯑꯗꯨꯕꯨ ꯅꯥꯀꯜ ꯑꯃꯔꯣꯝꯗꯒꯤ ꯂꯥꯛꯈꯤꯕ ꯑꯋꯥꯕ ꯄꯥꯈꯠꯄꯒꯤ ꯈꯣꯟꯖꯦꯜꯅ ꯃꯍꯥꯛꯀꯤ ꯃꯣꯃꯣꯟ ꯃꯤꯅꯣꯛꯁꯤ ꯃꯤꯀꯨꯞ ꯑꯃꯗ ꯍꯨꯝꯗꯨꯅ ꯄꯨꯈꯤꯔꯝꯃꯤ꯫ ꯁꯃꯤꯔ ꯄꯗꯥꯜꯀꯔꯅ ꯄ꯭ꯔꯀꯥꯁ ꯌꯥꯝꯅ ꯊꯨꯅ ꯈꯥꯔ ꯄꯨꯂꯤꯁ ꯁ꯭ꯇꯦꯁꯟꯗ ꯂꯥꯛꯎ, ꯖꯥꯟꯕꯤ ꯑꯦꯛꯁꯤꯗꯦꯟꯠ ꯊꯣꯛꯂꯦ ꯍꯥꯏꯔꯝꯃꯤ꯫ ꯋꯥꯐꯝꯁꯦ ꯇꯥꯕꯗ ꯄ꯭ꯔꯀꯥꯁꯅ ꯄꯥꯏꯔꯝꯂꯤꯕ ꯐꯣꯟꯁꯤ ꯂꯩꯃꯥꯏꯗ ꯇꯥꯈꯤꯔꯝꯃꯤ꯫ ꯄꯨꯡ ꯈꯔꯒꯤ ꯃꯃꯥꯡꯗ ꯑꯅꯧꯕ ꯆꯍꯤ ꯂꯥꯛꯄꯒꯤ ꯍꯔꯥꯎꯕ ꯐꯣꯡꯗꯣꯛꯄ ꯑꯣꯏꯅ ꯄꯥꯔꯇꯤ ꯌꯥꯎꯔꯨꯅꯕ ꯆꯠꯍꯟꯈꯤꯕ ꯃꯆꯥꯅꯨꯄꯤ ꯑꯦꯛꯁꯤꯗꯦꯟꯠ ꯊꯣꯛꯂꯦ ꯇꯥꯕꯗ ꯃꯄꯥꯒꯤ ꯃꯁꯥꯗꯨ ꯃꯆꯤ ꯂꯦꯡꯗꯅ ꯂꯩꯔꯝꯃꯤ꯫ ꯃꯁꯥꯁꯤ ꯅꯦꯅꯥ ꯇꯥꯖꯔꯝꯗꯦ꯫ ꯃꯍꯥꯛꯀꯤ ꯃꯤꯠꯃꯥꯡꯁꯤꯗ ꯃꯆꯥꯅꯨꯄꯤ ꯖꯥꯟꯕꯤꯒꯤ ꯁꯛꯇꯝꯁꯤꯈꯛ ꯎꯔꯒ ꯂꯩꯔꯝꯃꯤ꯫ ꯃꯍꯥꯛꯀꯤ ꯑꯣꯏꯔꯤꯕ ꯐꯤꯕꯝꯁꯤ ꯌꯥꯝꯅ ꯋꯥꯅ ꯀꯟꯇ꯭ꯔꯣꯜ ꯇꯧꯖꯔꯒ ꯃꯆꯥꯅꯨꯄꯤꯒꯤ ꯄꯥꯎꯁꯤ ꯄ꯭ꯔꯀꯥꯁꯅ ꯃꯍꯥꯛꯀꯤ ꯂꯣꯏꯅꯕꯤ ꯅꯤꯙꯤ ꯀꯨꯀ꯭ꯔꯦꯖꯥꯗ ꯇꯝꯂꯝꯃꯤ꯫ ꯑꯁꯤꯒꯨꯝꯕ ꯅꯨꯡꯉꯥꯏꯇꯕꯒꯤ ꯄꯥꯎꯁꯤ ꯃꯄꯥ ꯃꯃꯥ ꯑꯣꯏꯕꯁꯤꯡꯅ ꯐꯪꯕꯗ ꯃꯈꯣꯏꯗ ꯀꯔꯤ ꯐꯥꯎꯔꯝꯒꯅꯤ ꯍꯥꯏꯕꯗꯨꯗꯤ ꯋꯥꯍꯩꯅ ꯐꯣꯡꯗꯣꯛꯄꯗ ꯈꯔ ꯋꯥꯔꯅꯤ꯫ ꯄ꯭ꯔꯀꯥꯁ ꯌꯥꯝꯅ ꯊꯨꯅ ꯌꯨꯝꯗꯒꯤ ꯊꯣꯔꯛꯇꯨꯅ ꯈꯥꯔ ꯄꯨꯂꯤꯁ ꯁ꯭ꯇꯦꯁꯟꯗ ꯌꯧꯔꯛꯂꯝꯃꯤ꯫ ꯄꯨꯂꯤꯁ ꯁ꯭ꯇꯦꯁꯟꯒꯤ ꯃꯅꯨꯡ ꯆꯪꯕꯒ ꯄ꯭ꯔꯀꯥꯁꯅ ꯃꯥꯏꯀꯩ ꯃꯔꯤꯃꯛꯇ ꯃꯆꯥꯅꯨꯄꯤ ꯖꯥꯟꯕꯤꯕꯨ ꯌꯦꯡꯂꯝꯃꯤ꯫ ꯃꯆꯥꯅꯨꯄꯤꯕꯨ ꯀꯩꯁꯨ ꯊꯣꯏꯗꯣꯛꯄ ꯇꯧꯍꯟꯕꯤꯔꯝꯗꯕ ꯍꯥꯏꯗꯨꯅ ꯋꯥꯈꯜꯗ ꯏꯁꯣꯔ ꯈꯨꯔꯨꯝꯖꯔꯒ ꯄꯨꯂꯤꯁ ꯁ꯭ꯇꯦꯁꯟ ꯃꯅꯨꯡꯗ ꯆꯪꯂꯛꯈꯤꯕ ꯃꯄꯥ ꯄ꯭ꯔꯀꯥꯁ ꯃꯤꯀꯨꯞ ꯑꯃꯗ ꯃꯍꯥꯛꯀꯤ ꯄꯨꯟꯁꯤꯕꯨ ꯃꯊꯛ ꯃꯈꯥ ꯑꯣꯜꯍꯟꯈꯤꯔꯝꯃꯤ꯫ ꯄꯨꯂꯤꯁ ꯑꯣꯐꯤꯁꯔꯅ ꯄ꯭ꯔꯀꯥꯁꯇ ꯅꯍꯥꯛꯀꯤ ꯅꯆꯥꯅꯨꯄꯤ ꯖꯥꯟꯕꯤ ꯇꯥꯏꯕꯪꯄꯥꯟꯁꯦ ꯊꯥꯗꯣꯛꯇꯨꯅ ꯆꯠꯈ꯭ꯔꯦ ꯍꯥꯏꯔꯝꯃꯤ꯫ ꯃꯁꯤ ꯇꯥꯕꯗ ꯄ꯭ꯔꯀꯥꯁꯇꯤ ꯒ꯭ꯌꯥꯟ ꯃꯥꯡꯗꯨꯅ ꯂꯩꯃꯥꯏꯗ ꯇꯨꯊꯔꯝꯃꯤ꯫ ꯃꯤꯀꯨꯞꯁꯤ ꯐꯥꯎꯕꯗꯤ ꯖꯥꯟꯕꯤꯒꯤ ꯃꯤꯁꯤꯁꯤ ꯑꯦꯛꯁꯤꯗꯦꯟꯠ ꯑꯃꯅꯤ ꯍꯥꯏꯅ ꯈꯜꯂꯝꯃꯤ, ꯑꯗꯨꯕꯨ ꯑꯁꯦꯡꯕꯗꯤ ꯃꯍꯥꯛꯀꯤ ꯃꯤꯁꯤ ꯑꯁꯤꯒꯤ ꯃꯔꯨꯝꯗ ꯑꯔꯣꯟꯕ ꯀꯌꯥ ꯑꯃ ꯂꯣꯠꯁꯤꯟꯗꯨꯅ ꯂꯩ꯫ ꯃꯨꯝꯕꯥꯏꯒꯤ ꯁꯥꯟꯇꯥ ꯀ꯭ꯔꯨꯖꯇ ꯂꯩꯕ ꯄ꯭ꯔꯀꯥꯁ ꯀꯨꯀ꯭ꯔꯦꯖꯥ ꯈꯣꯡꯎꯞꯀꯤ ꯀꯝꯄꯅꯤ ꯑꯃꯗ ꯊꯕꯛ ꯇꯧꯏ꯫ ꯃꯍꯥꯛꯀꯤ ꯂꯣꯏꯅꯕꯤ ꯅꯤꯙꯤ ꯀꯨꯀ꯭ꯔꯦꯖꯥꯅ ꯄ꯭ꯔꯥꯏꯚꯦꯠ ꯀꯝꯄꯅꯤ ꯑꯃꯗ ꯊꯕꯛ ꯇꯧꯔꯒ ꯂꯩ꯫ ꯄ꯭ꯔꯀꯥꯁꯀꯤ ꯐꯦꯃꯤꯂꯤꯒꯤ ꯄꯨꯟꯁꯤ ꯅꯨꯡꯉꯥꯏꯅ ꯂꯩ꯫ ꯃꯇꯩ ꯃꯅꯥꯎ ꯑꯅꯤꯅ ꯃꯈꯣꯏꯒꯤ ꯃꯆꯥꯅꯨꯄꯤ ꯑꯅꯤ ꯖꯥꯟꯕꯤ ꯑꯃꯁꯨꯡ ꯃꯥꯅꯤꯌꯥꯕꯨ ꯇꯨꯡꯗ ꯃꯥꯏ ꯄꯥꯛꯂꯕ ꯃꯤꯑꯣꯏ ꯑꯃ ꯑꯣꯏꯕꯗꯨ ꯌꯦꯡꯅꯤꯡꯏ꯫ ꯖꯥꯟꯕꯤ ꯃꯨꯝꯕꯥꯏꯒꯤ ꯖꯦ ꯍꯤꯟꯗ ꯀꯣꯂꯦꯖꯇ ꯁꯥꯏꯀꯣꯂꯣꯖꯤ ꯁꯕꯖꯦꯛ ꯇꯝꯗꯨꯅ ꯂꯩ꯫ ꯃꯍꯥꯛꯀꯤ ꯄꯥꯟꯗꯝꯗꯤ ꯒ꯭ꯔꯦꯖꯨꯑꯦꯁꯟ ꯂꯣꯏꯁꯤꯜꯂꯕ ꯃꯇꯨꯡ ꯃꯥꯁꯇꯔꯁꯤꯅ ꯑꯁꯇ꯭ꯔꯦꯂꯤꯌꯥꯗꯒꯤ ꯂꯣꯏꯁꯤꯟꯕꯅꯤ꯫ ꯂꯥꯏꯔꯤꯛ ꯂꯥꯏꯁꯨ ꯇꯝꯕꯗ ꯊꯋꯥꯏ ꯌꯥꯎꯕꯈꯛ ꯅꯠꯇꯅ ꯖꯥꯟꯕꯤ ꯑꯦꯛꯁꯇ꯭ꯔꯥ ꯀꯔꯤꯀꯨꯂꯝ ꯑꯦꯛꯇꯤꯚꯤꯇꯤꯁꯇꯁꯨ ꯊꯋꯥꯏ ꯌꯥꯝꯅ ꯌꯥꯎꯏ꯫ ꯏ ꯗꯥꯟ ꯇꯧꯕꯒꯤ ꯏꯚꯦꯟꯠ ꯀꯌꯥꯗꯁꯨ ꯁꯔꯨꯛ ꯌꯥꯏ ꯑꯃꯁꯨꯡ ꯃꯤꯒꯤ ꯃꯇꯦꯡ ꯄꯥꯡꯅꯕ ꯃꯇꯝ ꯆꯨꯞꯄꯗ ꯃꯁꯥꯁꯤ ꯔꯦꯗꯤ ꯑꯣꯏꯔꯒ ꯂꯩꯖꯩ꯫ ꯖꯥꯟꯕꯤꯒꯤ ꯃꯔꯨꯞꯁꯨ ꯃꯔꯥꯡ ꯀꯥꯏꯅ ꯂꯩ꯫ ꯃꯌꯥꯝꯁꯤꯒꯤ ꯃꯅꯨꯡꯗ ꯈ꯭ꯋꯥꯏꯗꯒꯤ ꯍꯦꯟꯅ ꯀ꯭ꯂꯣꯖ ꯑꯣꯏꯕꯗꯤ ꯃꯍꯥꯛꯀꯤ ꯌꯨꯝꯂꯣꯟꯅꯕꯗ ꯂꯩꯕꯤ ꯗꯤꯌꯥꯅꯤ꯫ ꯃꯈꯣꯏ ꯑꯅꯤꯁꯤ ꯀ꯭ꯂꯣꯖ ꯀꯌꯥꯃꯨꯛ ꯑꯣꯏꯒꯦ ꯍꯥꯏꯕꯗ ꯏꯃꯨꯡ ꯑꯅꯤꯃꯛꯁꯤ ꯑꯃꯠꯇ ꯑꯣꯏꯅ ꯈꯜꯂꯝꯃꯤ꯫ ꯃꯈꯣꯏ ꯑꯅꯤꯅ ꯂꯨꯅ ꯇꯤꯟꯅꯕ ꯑꯃꯁꯨꯡ ꯖꯥꯟꯕꯤꯒꯤ ꯋꯥꯈꯜꯂꯣꯟ ꯑꯃꯅ ꯁꯣꯛ 2020ꯒꯤ ꯄꯦꯟꯗꯦꯃꯤꯛꯀꯤ ꯃꯇꯝꯁꯤꯗ ꯑꯑꯣꯟꯕ ꯑꯃꯈꯛ ꯄꯨꯔꯛꯂꯝꯃꯤ꯫ ꯀꯦꯛ ꯀꯩꯀꯥ ꯁꯥꯕ ꯈꯣꯠꯄꯁꯤ ꯍꯣꯕꯤ ꯑꯃ ꯑꯣꯏꯅ ꯂꯩꯔꯝꯕꯗꯒꯤ ꯃꯈꯣꯏ ꯑꯅꯤ ꯄꯨꯜꯂꯒ ꯕꯤꯖꯤꯅꯦꯁ ꯑꯃ ꯑꯣꯟꯊꯣꯛꯇꯨꯅ ꯄ꯭ꯔꯤꯇꯤ ꯕꯦꯛ ꯕꯥꯏ DJ ꯀꯧꯕ ꯕꯤꯖꯤꯅꯦꯁ ꯑꯦꯀꯥꯎꯟꯠ ꯑꯃ ꯑꯣꯟꯂꯥꯏꯟꯗ ꯍꯥꯡꯗꯣꯛꯂꯝꯃꯤ꯫ ꯃꯤꯡꯁꯤꯒꯤ ꯑꯔꯣꯏꯕꯗ ꯌꯥꯎꯔꯤꯕ D ꯁꯤꯅ ꯗꯤꯌꯥꯅꯤ ꯑꯃꯁꯨꯡ J ꯁꯤꯅ ꯖꯥꯟꯕꯤ ꯍꯥꯏꯔꯤꯅꯤ꯫ ꯌꯨꯇ꯭ꯌꯨꯕꯇꯒꯤ ꯔꯦꯁꯤꯄꯤ ꯃꯌꯥꯝꯁꯦ ꯇꯝꯂꯗꯨꯅ ꯑꯍꯥꯟꯕ ꯑꯣꯏꯅ ꯀꯨꯀꯤꯁ ꯑꯃꯁꯨꯡ ꯕ꯭ꯔꯥꯎꯅꯤꯁ ꯃꯈꯣꯏꯒꯤ ꯃꯦꯅꯨꯁꯤꯗ ꯑꯦꯗ ꯇꯧꯔꯝꯃꯤ꯫ ꯇꯞꯅ ꯇꯞꯅ ꯃꯈꯣꯏ ꯑꯅꯤꯒꯤ ꯕꯤꯖꯤꯅꯦꯁꯁꯤꯗ ꯑꯣꯔꯗꯔ ꯂꯥꯛꯄ ꯍꯧꯔꯝꯃꯤ꯫ ꯗꯤꯋꯥꯂꯤꯒꯤ ꯃꯇꯝꯗ ꯃꯈꯣꯏ ꯑꯅꯤꯒꯤ ꯕꯤꯖꯤꯅꯦꯁꯁꯤ ꯐꯖꯅ ꯃꯥꯏ ꯄꯥꯛꯄꯅ ꯃꯔꯝ ꯑꯣꯏꯔꯒ ꯈ꯭ꯔꯤꯁꯃꯥꯁ ꯑꯃꯁꯨꯡ ꯅ꯭ꯌꯨ ꯌꯔꯗꯁꯨ ꯃꯈꯣꯏ ꯑꯅꯤꯁꯤ ꯁꯣꯁꯤꯌꯦꯜ ꯃꯦꯗꯤꯌꯥꯗ ꯐꯖꯅ ꯑꯦꯛꯇꯤꯚ ꯑꯣꯏꯅꯕ ꯈꯟꯅꯔꯝꯃꯤ꯫ ꯑꯗꯨꯕꯨ ꯈ꯭ꯔꯤꯁꯃꯥꯁ ꯑꯃꯁꯨꯡ ꯅ꯭ꯌꯨ ꯌꯔ ꯌꯧꯗ꯭ꯔꯤꯀꯥꯟꯗ ꯅꯕꯦꯝꯕꯔꯗ ꯃꯈꯣꯏ ꯑꯅꯤꯅ ꯅꯤꯡꯂꯤꯕꯁꯤ ꯐꯪꯗꯅ ꯕꯤꯖꯤꯅꯦꯁꯁꯤ ꯁꯠ ꯗꯥꯎꯟ ꯇꯧꯔꯝꯃꯤ꯫ ꯏꯟꯁꯇꯥꯒ꯭ꯔꯥꯝꯗ ꯕꯤꯖꯤꯅꯦꯁꯁꯤꯒꯤ ꯃꯇꯥꯡꯗ ꯑꯞꯗꯦꯠ ꯂꯥꯛꯄ ꯂꯦꯞꯈꯤꯔꯝꯃꯤ꯫ ꯃꯔꯨꯞ ꯃꯄꯥꯡꯁꯤꯡꯒꯤ ꯃꯇꯨꯡ ꯏꯟꯅ ꯗꯤꯋꯥꯂꯤꯒꯤ ꯃꯇꯨꯡꯗ ꯑꯣꯔꯗꯔ ꯂꯥꯛꯄꯒꯤ ꯆꯥꯡꯁꯤ ꯅꯦꯝꯂꯛꯄꯅ ꯃꯔꯝ ꯑꯣꯏꯔꯒ ꯕꯤꯖꯤꯅꯦꯁꯁꯤ ꯁꯠ ꯗꯥꯎꯟ ꯇꯧꯈꯤꯕꯅꯤ ꯍꯥꯏꯔꯝꯃꯤ꯫ ꯕꯤꯖꯤꯅꯦꯁꯁꯤ ꯂꯣꯏꯁꯤꯟꯈꯤꯕ ꯇꯥꯔꯒꯁꯨ ꯗꯤꯌꯥ ꯑꯃꯁꯨꯡ ꯖꯥꯟꯕꯤꯒꯤ ꯃꯔꯨꯞ ꯑꯣꯏꯕꯒꯤ ꯃꯔꯤ ꯍꯥꯟꯅꯒꯤ ꯑꯗꯨꯃꯥꯏꯅ ꯂꯦꯡꯗꯅ ꯂꯩ꯫ ꯌꯨꯇ꯭ꯌꯨꯕꯇ ꯐꯪꯕ ꯚꯤꯗꯤꯑꯣ ꯑꯃꯗ ꯖꯥꯟꯕꯤꯁꯤ ꯀꯔꯤ ꯑꯃꯠꯇ ꯊꯧꯋꯥ ꯁꯥꯗꯅ ꯖꯒꯣꯏ ꯁꯥꯕ, ꯗꯥꯟꯁ ꯇꯧꯕ ꯑꯃꯁꯨꯡ ꯌꯥꯝꯅ ꯄꯦꯟꯅ ꯅꯣꯛꯆꯔꯝꯃꯤ꯫ ꯑꯗꯨꯕꯨ ꯑꯁꯨꯛ ꯌꯥꯝꯅ ꯅꯨꯡꯉꯥꯏꯅ ꯂꯩꯖꯔꯤꯕꯤ ꯖꯥꯟꯕꯤ ꯊꯥ ꯈꯔꯒꯤ ꯃꯇꯨꯡ ꯑꯁꯤꯕꯒꯤ ꯈꯌꯥꯠꯇ ꯇꯥꯒꯅꯤ ꯍꯥꯏꯕꯁꯤ ꯀꯅꯥꯅꯁꯨ ꯈꯜꯂꯨꯗꯦ꯫ ꯁꯣꯛ 2021ꯒꯤ ꯖꯅꯋꯥꯔꯤꯒꯤ ꯇꯥꯡ 1, ꯚꯒꯋꯟꯇꯤ ꯍꯥꯏꯠꯀꯤ ꯕꯤꯜꯗꯤꯡꯅꯤ꯫ ꯃꯇꯝꯁꯦ ꯑꯍꯤꯡꯒꯤ ꯄꯨꯡ 3 ꯇꯥꯔꯝꯃꯤ꯫ ꯚꯒꯋꯟꯇꯤ ꯍꯥꯏꯠꯁꯤꯗ ꯂꯩꯕ ꯃꯤꯑꯣꯏ ꯑꯃꯅ ꯄꯨꯂꯤꯁꯇ ꯇꯧꯔꯛꯈꯤꯕ ꯏꯃꯔꯖꯦꯟꯁꯤ ꯀꯣꯜ ꯑꯃꯅ ꯄꯨꯂꯤꯁꯁꯨ ꯃꯐꯝꯁꯤꯗ ꯌꯥꯝꯅ ꯊꯨꯅ ꯌꯧꯔꯛꯂꯝꯃꯤ꯫ ꯐꯣꯔꯦꯟꯁꯤꯛ ꯇꯤꯝꯗꯁꯨ ꯂꯥꯛꯅꯕ ꯈꯪꯍꯟꯈꯤꯔꯝꯃꯤ꯫ ꯄꯨꯂꯤꯁꯅ ꯋꯥꯍꯪ ꯄꯥꯎꯍꯪ ꯇꯧꯕꯗ ꯀꯣꯜ ꯇꯧꯔꯛꯈꯤꯕ ꯃꯤꯑꯣꯏ ꯑꯁꯤꯅ ꯕꯤꯜꯗꯤꯡꯁꯤꯒꯤ ꯇꯦꯔꯦꯁꯁꯤꯗ ꯑꯍꯤꯡ ꯆꯨꯞꯄ ꯄꯥꯔꯇꯤ ꯇꯧꯔꯒ ꯂꯩ꯫ ꯍꯥꯏꯔꯤꯕ ꯄꯥꯔꯇꯤꯁꯤ ꯕꯤꯜꯗꯤꯡꯁꯤꯒꯤ ꯑꯅꯤꯁꯨꯕ ꯐ꯭ꯂꯣꯔꯗ ꯂꯩꯕ ꯌꯦꯁ ꯑꯍꯨꯖꯥꯅ ꯁꯤꯟꯕꯅꯤ꯫ ꯑꯗꯨꯕꯨ ꯌꯥꯝꯅ ꯉꯛꯂꯤꯕꯗꯤ ꯍꯧꯖꯤꯛꯁꯨ ꯇꯦꯔꯦꯁꯇ ꯄꯥꯔꯇꯤ ꯃꯈꯥ ꯆꯠꯊꯔꯤ ꯑꯃꯁꯨꯡ ꯄꯥꯔꯇꯤꯁꯤꯗ ꯌꯥꯎꯔꯤꯕ ꯑꯉꯥꯡꯁꯤꯡꯁꯤ ꯅꯤꯁꯥ ꯉꯥꯎꯃꯟꯕꯅ ꯃꯔꯝ ꯑꯣꯏꯔꯒ ꯐꯖꯅ ꯒ꯭ꯌꯥꯟ ꯇꯥꯅ ꯋꯥꯔꯤ ꯁꯥꯕ ꯌꯥꯕꯒꯤ ꯐꯤꯕꯝ ꯑꯣꯏꯔꯝꯗꯦ꯫ ꯄꯨꯂꯤꯁꯅ ꯌꯦꯁ ꯑꯍꯨꯖꯥꯕꯨ ꯑꯁꯤꯕ ꯍꯛꯆꯥꯡꯁꯤ ꯃꯁꯛ ꯈꯪꯗꯣꯛꯅꯕ ꯇꯧꯔꯛꯄ ꯃꯇꯝꯗ ꯅꯨꯄꯤꯁꯦ ꯖꯥꯟꯕꯤ ꯀꯨꯀ꯭ꯔꯦꯖꯥꯅꯤ ꯍꯥꯏꯔꯝꯃꯤ꯫ ꯑꯁꯤꯕꯁꯤ ꯀꯅꯥꯅꯣ ꯃꯁꯛ ꯈꯪꯕꯒ ꯐꯣꯔꯦꯟꯁꯤꯛ ꯇꯤꯝꯁꯨ ꯃꯈꯣꯏꯒꯤ ꯃꯊꯧꯁꯤꯗ ꯃꯥꯏ ꯑꯣꯟꯁꯤꯜꯂꯝꯃꯤ ꯑꯃꯁꯨꯡ ꯕꯤꯜꯗꯤꯡꯁꯤꯒꯤ ꯐ꯭ꯂꯣꯔꯁꯤ ꯃꯊꯪ ꯃꯊꯪ ꯆꯦꯛ ꯇꯧꯔꯒ ꯂꯥꯛꯄꯗ ꯐꯪꯂꯤꯕ ꯁꯥꯈꯤ ꯁꯥꯕꯣꯟ ꯃꯌꯥꯝꯁꯤꯅ ꯑꯀꯤꯕ ꯋꯥꯔꯤ ꯑꯃ ꯂꯤꯕ ꯍꯧꯔꯛꯂꯝꯃꯤ꯫ ꯃꯉꯥꯁꯨꯕ ꯐ꯭ꯂꯣꯔꯗꯒꯤ ꯑꯅꯤꯁꯨꯕ ꯐ꯭ꯂꯣꯔꯒꯤ ꯃꯔꯛꯇ ꯂꯩꯔꯤꯕ ꯁ꯭ꯇꯤꯌꯔꯒꯤ ꯈꯨꯠ ꯄꯥꯏꯐꯝ ꯑꯃꯁꯨꯡ ꯈꯨꯠ ꯄꯥꯏꯐꯝꯕꯨ ꯁꯄꯣꯔꯠ ꯄꯤꯔꯤꯕ ꯃꯌꯥꯝꯁꯤꯗ ꯏ ꯇꯩꯕ ꯊꯦꯡꯅꯔꯝꯃꯤ꯫ ꯃꯁꯤꯗꯁꯨ ꯅꯠꯇꯅ ꯁ꯭ꯇꯤꯌꯔꯁꯤꯗ ꯃꯐꯝ ꯑꯃꯗꯅ ꯖꯥꯟꯕꯤꯒꯤ ꯆꯄꯜ, ꯃꯐꯝ ꯑꯃꯗꯅ ꯃꯍꯥꯛꯀꯤ ꯁꯅꯥ, ꯃꯐꯝ ꯈꯔꯗꯅ ꯖꯥꯟꯕꯤꯒꯤ ꯁꯝ ꯀꯌꯥ ꯑꯃ ꯐꯪꯂꯝꯃꯤ꯫ ꯑꯅꯤꯁꯨꯕ ꯐ꯭ꯂꯣꯔꯁꯤꯗ ꯏꯒꯤ ꯗꯥꯛꯐꯝꯁꯤ ꯃꯔꯥꯡ ꯀꯥꯏꯅ ꯇꯥꯔꯝꯃꯤ꯫ ꯄꯨꯂꯤꯁꯅ ꯌꯁ ꯑꯍꯨꯖꯥꯒꯤ ꯑꯅꯤꯁꯨꯕ ꯐ꯭ꯂꯣꯔꯗ ꯂꯩꯔꯤꯕ ꯃꯍꯥꯛꯀꯤ ꯔꯨꯝꯁꯦ ꯆꯦꯛ ꯇꯧꯕꯗ ꯏꯅ ꯄꯨꯝꯆꯣꯠ ꯆꯣꯠꯂꯕ ꯃꯣꯝꯄꯥꯛ ꯐꯤꯗꯛ ꯑꯃꯁꯨꯡ ꯃꯣꯟꯁꯨ ꯁꯤꯖ ꯇꯧꯁꯤꯜꯂꯝꯃꯤ꯫ ꯃꯔꯨꯑꯣꯏꯕ ꯑꯦꯚꯤꯗꯦꯟꯁꯁꯤꯡ ꯂꯧꯈꯠꯂꯕ ꯃꯇꯨꯡ ꯖꯥꯟꯕꯤꯒꯤ ꯑꯁꯤꯕ ꯍꯛꯆꯥꯡ ꯋꯦꯁ ꯕꯟꯗ꯭ꯔꯥꯗ ꯂꯩꯕ ꯀꯦ.ꯕꯤ. ꯕꯥꯕꯥ ꯃ꯭ꯌꯨꯅꯤꯁꯤꯄꯥꯜ ꯖꯦꯅꯔꯦꯜ ꯍꯣꯁꯄꯤꯇꯥꯜꯗ ꯄꯣꯁꯠꯃꯣꯔꯇꯦꯝ ꯇꯧꯅꯕ ꯊꯥꯈꯤꯔꯝꯃꯤ꯫ ꯅꯨꯃꯤꯗꯥꯡꯁꯤꯗ ꯊꯣꯛꯈ꯭ꯔꯤꯕ ꯌꯥꯝꯅ ꯇꯝꯊꯤꯕ ꯊꯧꯗꯣꯛ ꯑꯁꯤꯒꯤ ꯃꯇꯥꯡꯗ ꯐꯖꯅ ꯈꯪꯅꯕ ꯄꯨꯂꯤꯁꯅ ꯌꯁꯇ ꯄꯥꯔꯇꯤ ꯑꯁꯤꯗ ꯂꯥꯛꯈꯤꯕ ꯃꯤꯑꯣꯏ ꯈꯨꯗꯤꯡꯃꯛꯀꯤ ꯏꯟ ꯗꯤꯇꯦꯜꯁ ꯍꯪꯂꯝꯃꯤ꯫ ꯃꯈꯣꯏ ꯃꯌꯥꯝꯁꯤ ꯃꯁꯥ ꯃꯁꯥꯒꯤ ꯁ꯭ꯇꯦꯠꯃꯦꯟꯠ ꯑꯃ ꯄꯤꯅꯕ ꯈꯥꯔ ꯄꯨꯂꯤꯁ ꯁ꯭ꯇꯦꯁꯟꯗ ꯀꯧꯔꯝꯃꯤ꯫ ꯑꯌꯨꯛꯀꯤ ꯄꯨꯡ 5ꯒ ꯃꯤꯅꯠ 10ꯗ ꯗꯤꯌꯥꯒꯤ ꯃꯄꯥꯗꯒꯤ ꯂꯥꯛꯄ ꯀꯣꯜ ꯑꯁꯤꯅ ꯀꯨꯀ꯭ꯔꯦꯖꯥ ꯏꯃꯨꯡꯁꯤ ꯃꯆꯦꯠ ꯃꯆꯦꯠ ꯇꯥꯅ ꯊꯨꯒꯥꯏꯕꯒꯨꯝ ꯑꯣꯏꯔꯝꯃꯤ꯫ ꯄꯨꯂꯤꯁ ꯁ꯭ꯇꯦꯁꯟ ꯌꯧꯔꯕ ꯃꯇꯨꯡ ꯄ꯭ꯔꯀꯥꯁ ꯀꯨꯀ꯭ꯔꯦꯖꯥꯅ ꯃꯆꯥꯅꯨꯄꯤ ꯁꯤꯔꯦ ꯍꯥꯏꯕꯒꯤ ꯄꯥꯎꯁꯦ ꯇꯥꯕꯒ ꯃꯁꯥꯁꯦ ꯀꯟꯇ꯭ꯔꯣꯜ ꯇꯧꯕ ꯉꯝꯗꯕꯅ ꯃꯔꯝ ꯑꯣꯏꯔꯒ ꯒ꯭ꯌꯥꯟ ꯃꯥꯡꯗꯨꯅ ꯂꯩꯃꯥꯏꯗ ꯍꯥꯏꯊꯔꯝꯃꯤ꯫ ꯄꯨꯂꯤꯁꯅ ꯏꯁꯤꯡ ꯊꯥꯛꯇꯨꯅ ꯃꯍꯥꯛꯄꯨ ꯒ꯭ꯌꯥꯟꯗꯤ ꯇꯥꯍꯜꯂꯝꯃꯤ, ꯑꯗꯨꯕꯨ ꯀꯤꯅꯤꯡꯉꯥꯏ ꯑꯣꯏꯔꯕ ꯑꯁꯦꯡꯕ ꯊꯧꯗꯣꯛꯁꯤ ꯄ꯭ꯔꯀꯥꯁꯅ ꯌꯥꯖꯕ ꯉꯝꯂꯝꯗꯦ꯫ ꯄ꯭ꯔꯀꯥꯁꯅ ꯃꯍꯥꯛꯀꯤ ꯂꯣꯏꯅꯕꯤ ꯅꯤꯙꯤꯗ ꯀꯣꯜ ꯇꯧꯗꯨꯅ ꯖꯥꯟꯕꯤ ꯁꯤꯕꯒꯤ ꯄꯥꯎꯁꯤ ꯄꯤꯔꯝꯃꯤ꯫ ꯄꯥꯎꯁꯦ ꯍꯦꯛ ꯇꯥꯕꯒ ꯅꯤꯙꯤꯁꯨ ꯌꯥꯝꯅ ꯀꯟꯅ ꯂꯥꯎꯔꯝꯃꯤ꯫ ꯑꯋꯥꯕ ꯅꯨꯡꯉꯥꯏꯇꯕ ꯑꯁꯤꯒ ꯂꯣꯏꯅꯅ ꯃꯄꯥ ꯃꯃꯥꯁꯤ ꯀꯦ.ꯕꯤ. ꯕꯥꯕꯥ ꯃ꯭ꯌꯨꯅꯤꯁꯤꯄꯥꯜ ꯖꯦꯅꯔꯦꯜ ꯍꯣꯁꯄꯤꯇꯥꯜꯗ ꯑꯁꯤꯕ ꯍꯛꯆꯥꯡ ꯑꯥꯏꯗꯦꯟꯇꯤꯐꯥꯏ ꯇꯧꯅꯕꯒꯤꯗꯃꯛ ꯂꯥꯛꯂꯝꯃꯤ꯫ ꯀꯩꯒꯤꯅꯣ ꯍꯥꯏꯔꯒꯗꯤ ꯖꯥꯟꯕꯤꯒꯤ ꯄꯣꯁꯠꯃꯣꯔꯇꯦꯝ ꯇꯧꯕꯁꯤ ꯍꯧꯕ ꯌꯥꯅꯕꯅꯤ꯫ ꯑꯗꯨꯕꯨ ꯍꯣꯁꯄꯤꯇꯥꯜꯁꯤꯗ ꯌꯧꯔꯛꯂꯕ ꯃꯇꯨꯡꯗ ꯖꯥꯟꯕꯤꯒꯤ ꯑꯣꯏꯔꯝꯂꯤꯕ ꯍꯛꯆꯥꯡꯒꯤ ꯐꯤꯕꯝꯁꯦ ꯎꯕꯗ ꯋꯥꯈꯜ ꯋꯥꯅ ꯂꯩꯔꯝꯕ ꯃꯄꯥ ꯃꯃꯥꯁꯤ ꯌꯥꯝꯅ ꯁꯥꯎꯔꯝꯃꯤ ꯑꯃꯗꯤ ꯃꯆꯥꯅꯨꯄꯤ ꯖꯥꯟꯕꯤꯒꯤ ꯃꯤꯁꯤ ꯑꯦꯛꯁꯤꯗꯦꯟꯠꯅꯤ ꯍꯥꯏꯕꯁꯤ ꯌꯥꯕ ꯉꯝꯂꯝꯗꯦ꯫ ꯄꯨꯂꯤꯁꯇ ꯄꯦꯔꯦꯟꯠꯁꯅ ꯃꯆꯥꯅꯨꯄꯤꯁꯤ ꯃꯤꯅ ꯇꯝꯊꯤꯅ ꯍꯥꯠꯄꯅꯤ ꯍꯥꯏꯔꯝꯃꯤ꯫ ꯃꯊꯧ ꯇꯥꯕ ꯄ꯭ꯔꯣꯁꯤꯖꯔ ꯄꯨꯝꯅꯃꯛ ꯂꯣꯏꯁꯤꯜꯂꯒ ꯖꯥꯟꯕꯤꯒꯤ ꯑꯔꯣꯏꯕ ꯃꯊꯧ ꯃꯉꯝꯁꯨ ꯄꯥꯡꯊꯣꯛꯈꯤꯔꯝꯃꯤ꯫ ꯃꯁꯤꯒꯤ ꯃꯇꯨꯡ ꯅꯨꯃꯤꯗꯥꯡ ꯋꯥꯏꯔꯝꯒꯤ ꯄꯨꯡ 6ꯇ ꯈꯥꯔ ꯖꯤꯝꯈꯥꯅꯥꯗ ꯖꯥꯟꯕꯤ ꯂꯩꯈꯤꯗꯕꯒꯤ ꯑꯋꯥꯕ ꯐꯣꯡꯗꯣꯛꯄꯒꯤ ꯊꯧꯔꯝ ꯑꯃ ꯄꯥꯡꯊꯣꯛꯂꯝꯃꯤ꯫ ꯃꯤꯑꯣꯏ ꯀꯌꯥ ꯑꯃ ꯂꯥꯛꯇꯨꯅ ꯖꯥꯟꯕꯤꯒꯤ ꯊꯋꯥꯏꯅ ꯁꯥꯟꯇꯤ ꯑꯣꯏꯅ ꯃꯄꯨꯒꯤ ꯃꯅꯥꯛꯇ ꯂꯩꯔꯨꯅꯕ ꯍꯩꯀꯠ ꯂꯩꯀꯠ ꯇꯝꯂꯝꯃꯤ꯫ ꯃꯌꯥꯝꯁꯦ ꯖꯥꯟꯕꯤꯅ ꯃꯇꯝ ꯆꯥꯗꯅ ꯂꯩꯈꯤꯗꯕ ꯑꯁꯤꯗ ꯃꯌꯥꯝꯒꯤ ꯐꯣꯀꯁꯁꯦ ꯑꯣꯏꯔꯒ ꯂꯩꯕꯅꯤ꯫ ꯑꯗꯨꯕꯨ ꯖꯥꯟꯕꯤꯒꯤ ꯄꯣꯁꯠꯃꯣꯔꯇꯦꯝ ꯔꯤꯄꯣꯔꯠꯁꯦ ꯂꯥꯛꯂꯕ ꯃꯇꯨꯡꯗ ꯃꯤꯌꯥꯝꯅ ꯄꯥꯔꯨꯕꯗꯒꯤ ꯃꯈꯣꯏꯒꯤ ꯊꯃꯣꯏꯗ ꯑꯁꯥꯎꯕꯅ ꯄꯤꯛ ꯊꯜꯂꯝꯃꯤ ꯑꯃꯁꯨꯡ ꯃꯌꯥꯝꯅ ꯈꯜꯂꯝꯂꯤꯕ ꯋꯥꯐꯝ, ꯖꯥꯟꯕꯤ ꯂꯥꯏꯕꯛ ꯊꯤꯕ ꯊꯧꯗꯣꯛꯇ ꯁꯤꯕ ꯅꯠꯇꯦ, ꯃꯤꯅ ꯍꯥꯠꯄꯅꯤ ꯍꯥꯏꯕꯁꯤ ꯑꯁꯦꯡꯕ ꯑꯣꯏꯔꯛꯂꯝꯃꯤ꯫ ꯄꯣꯁꯠꯃꯣꯔꯇꯦꯝꯒꯤ ꯔꯤꯄꯣꯔꯠꯁꯤꯅ ꯖꯥꯟꯕꯤ ꯀꯨꯀ꯭ꯔꯦꯖꯥꯒꯤ ꯃꯤꯁꯤꯁꯤ ꯑꯅꯧꯕ ꯃꯥꯏꯀꯩ ꯑꯃꯗ ꯄꯨꯗꯨꯅ ꯆꯠꯂꯝꯃꯤ꯫ ꯖꯥꯟꯕꯤꯒꯤ ꯀꯣꯛꯀꯤ ꯁ꯭ꯀꯜꯗ ꯄꯣꯠꯁꯛ ꯑꯃꯅ ꯑꯦꯇꯦꯛ ꯇꯧꯈꯤꯕꯒꯤ ꯗꯥꯛꯐꯝ ꯐꯪꯂꯝꯃꯤ꯫ ꯀꯅꯥꯒꯨꯝꯕ ꯑꯃꯅ ꯖꯥꯟꯕꯤꯒꯤ ꯃꯀꯣꯛꯁꯤ ꯁ꯭ꯇꯤꯌꯔꯒꯤ ꯔꯦꯂꯤꯡꯗ ꯅꯠꯇ꯭ꯔꯒꯅ ꯐꯛꯂꯥꯡꯗ ꯊꯣꯝꯖꯤꯟꯈꯤꯕ ꯑꯣꯏꯔꯝꯕꯁꯨ ꯌꯥꯏ꯫ ꯃꯁꯤꯗꯁꯨ ꯅꯠꯇꯅ ꯖꯥꯟꯕꯤꯒꯤ ꯃꯁꯥꯗꯒꯤ ꯑꯁꯣꯛꯄ ꯃꯐꯝ 48ꯁꯨ ꯐꯪꯂꯝꯃꯤ꯫ ꯐꯥꯏꯒꯟ ꯑꯃꯁꯨꯡ ꯍꯤꯞꯇꯁꯨ ꯑꯁꯣꯛꯄ ꯂꯩꯔꯝꯃꯤ꯫ ꯐꯣꯔꯦꯟꯁꯤꯛ ꯏꯟꯚꯦꯁꯇꯤꯒꯦꯁꯟꯒꯤ ꯃꯇꯨꯡ ꯏꯟꯅ ꯖꯥꯟꯕꯤ ꯑꯍꯤꯡꯒꯤ ꯄꯨꯡ 1:30 ꯑꯃꯗꯤ 2ꯒꯤ ꯃꯔꯛꯇ ꯍꯥꯠꯈꯤꯕꯅꯤ ꯑꯃꯁꯨꯡ ꯀꯣꯛꯀꯤ ꯁ꯭ꯀꯜꯁꯦ ꯀꯥꯏꯕꯅ ꯃꯔꯝ ꯑꯣꯏꯔꯒ ꯃꯃꯩꯊꯪꯗ ꯖꯥꯟꯕꯤ ꯁꯤꯈꯤꯕꯅꯤ ꯍꯥꯏꯔꯝꯃꯤ꯫ ꯑꯗꯨꯕꯨ ꯔꯤꯄꯣꯔꯠ ꯑꯁꯤꯗꯒꯤ ꯃꯌꯦꯛ ꯁꯦꯡꯂꯝꯃꯤ ꯃꯗꯨꯗꯤ ꯖꯥꯟꯕꯤꯗ ꯅꯝꯖꯥ ꯅꯝꯊꯦꯛ ꯇꯧꯗꯨꯅ ꯏꯖꯠ ꯂꯧꯅꯕ ꯍꯣꯠꯅꯈꯤ ꯍꯥꯏꯕꯒꯤ ꯃꯃꯤꯗꯤ ꯑꯃꯠꯇ ꯎꯈꯤꯗꯦ꯫ ꯖꯥꯟꯕꯤꯒꯤ ꯄꯦꯔꯦꯟꯠꯁꯀꯤ ꯑꯄꯥꯝꯕꯗꯤ ꯃꯆꯥꯅꯨꯄꯤꯒꯤ ꯃꯤꯁꯤ ꯑꯁꯤꯒꯤ ꯖꯁꯇꯤꯁ ꯐꯪꯕ ꯑꯃꯁꯨꯡ ꯊꯧꯗꯣꯛꯁꯤꯗ ꯆꯦꯟꯅꯔꯤꯕ ꯃꯤꯑꯣꯏ ꯈꯨꯗꯤꯡꯃꯛ ꯑꯀꯟꯕ ꯆꯩꯔꯥꯛ ꯄꯤꯕꯅꯤ꯫ ꯑꯗꯨꯕꯨ ꯑꯆꯨꯝꯕꯁꯦ ꯐꯪꯅꯕ ꯖꯥꯟꯕꯤ ꯁꯤꯔꯤꯕ ꯅꯨꯃꯤꯗꯥꯡꯁꯤꯗ ꯀꯔꯤ ꯊꯧꯗꯣꯛ ꯊꯣꯛꯈꯤ ꯍꯥꯏꯕꯁꯤ ꯒ꯭ꯌꯥꯟ ꯇꯥꯕ ꯑꯃꯈꯛ ꯃꯊꯧ ꯇꯥꯏ꯫ ꯍꯥꯏꯔꯤꯕ ꯋꯥꯍꯪꯁꯤꯒꯤ ꯄꯥꯎꯈꯨꯝꯁꯤ ꯖꯥꯟꯕꯤꯒꯤ ꯃꯔꯨꯞ ꯗꯤꯌꯥ ꯑꯃꯁꯨꯡ ꯁꯤꯔꯤ ꯈꯛꯇꯅ ꯄꯤꯕ ꯉꯝꯒꯅꯤ, ꯃꯔꯝꯗꯤ ꯃꯈꯣꯏ ꯑꯅꯤꯅ ꯖꯥꯟꯕꯤꯕꯨ ꯄꯥꯔꯇꯤꯁꯤꯗ ꯄꯨꯔꯒ ꯂꯥꯛꯄꯅꯤ ꯑꯃꯁꯨꯡ ꯃꯈꯣꯏ ꯑꯅꯤꯁꯤ ꯖꯥꯟꯕꯤꯒ ꯑꯗꯨꯝ ꯂꯩꯃꯤꯟꯅꯈꯤꯕꯅꯤ꯫ ꯖꯥꯟꯕꯤꯒꯤ ꯃꯄꯥ ꯃꯃꯥꯅ ꯊꯧꯗꯣꯛꯁꯤꯒꯤ ꯃꯇꯥꯡꯗ ꯗꯤꯌꯥꯗ ꯋꯥꯔꯤ ꯇꯧꯅꯕ ꯈꯜꯂꯒ ꯂꯩꯔꯤꯀꯥꯟꯁꯤꯗ ꯃꯄꯥ ꯄ꯭ꯔꯀꯥꯁ ꯀꯨꯀ꯭ꯔꯦꯖꯥꯅ ꯑꯌꯨꯛꯇ ꯃꯍꯥꯛꯀꯤ ꯃꯔꯨꯞ ꯗꯤꯌꯥꯒꯤ ꯃꯄꯥꯅ ꯇꯧꯔꯛꯈꯤꯕ ꯀꯣꯜꯗ ꯁꯥꯟꯅꯈꯤꯕ ꯋꯥꯔꯤꯁꯤꯡ ꯅꯤꯡꯁꯤꯡꯗꯨꯅ ꯂꯩ꯫ ꯅꯨꯃꯤꯠꯁꯤꯒꯤ ꯑꯌꯨꯛꯁꯤꯗ ꯄ꯭ꯔꯀꯥꯁ ꯀꯨꯀ꯭ꯔꯦꯖꯥꯅ ꯀꯣꯜ ꯐꯪꯕ ꯃꯇꯝꯗ ꯁꯃꯤꯔ ꯄꯗꯥꯜꯀꯔꯅ ꯗꯤꯌꯥ ꯑꯃꯁꯨꯡ ꯖꯥꯟꯕꯤ ꯑꯦꯛꯁꯤꯗꯦꯟꯠ ꯊꯣꯛꯑꯦ ꯍꯥꯏꯅ ꯍꯥꯏꯔꯛꯈꯤꯕꯅꯤ꯫ ꯃꯁꯤꯅ ꯃꯔꯝ ꯑꯣꯏꯔꯒ ꯗꯤꯌꯥꯗꯤ ꯍꯤꯟꯗꯨꯖꯥ ꯍꯣꯁꯄꯤꯇꯥꯜꯗ ꯑꯦꯗꯃꯤꯠ ꯇꯧꯔꯝꯃꯦ, ꯑꯗꯨꯒ ꯖꯥꯟꯕꯤꯅ ꯀꯦ.ꯕꯤ. ꯕꯥꯕꯥ ꯃ꯭ꯌꯨꯅꯤꯁꯤꯄꯥꯜ ꯖꯦꯅꯔꯦꯜ ꯍꯣꯁꯄꯤꯇꯥꯜꯗ ꯑꯦꯗꯃꯤꯠ ꯇꯧꯏ꯫ ꯍꯥꯏꯔꯤꯕ ꯋꯥꯐꯝ ꯑꯁꯤꯅ ꯀꯨꯀ꯭ꯔꯦꯖꯥꯒꯤ ꯋꯥꯈꯜꯗ ꯆꯤꯡꯅꯕ ꯑꯃꯈꯛ ꯄꯣꯛꯍꯜꯂꯝꯃꯤ꯫ ꯀꯔꯤꯒꯤꯗꯃꯛ ꯗꯤꯌꯥ ꯑꯃꯁꯨꯡ ꯖꯥꯟꯕꯤ ꯃꯐꯝ ꯑꯃꯗ ꯑꯦꯛꯁꯤꯗꯦꯟꯠ ꯄꯨꯟꯅ ꯊꯣꯛꯂꯒ ꯇꯣꯉꯥꯟ ꯇꯣꯉꯥꯟꯕ ꯍꯣꯁꯄꯤꯇꯥꯜꯗ ꯑꯦꯗꯃꯤꯠ ꯇꯧꯔꯤꯕꯅꯣ? ꯑꯗꯨꯒ ꯃꯔꯨꯑꯣꯏꯕ ꯋꯥꯐꯝ ꯑꯃꯅ, ꯊꯧꯗꯣꯛꯁꯤꯒꯤ ꯃꯇꯥꯡꯗ ꯁꯤꯔꯤ ꯑꯃꯗꯤ ꯗꯤꯌꯥ ꯃꯁꯥꯃꯛꯅ ꯀꯨꯀ꯭ꯔꯦꯖꯥ ꯐꯦꯃꯤꯂꯤꯗ ꯀꯔꯤꯒꯤ ꯀꯣꯜ ꯇꯧꯔꯛꯂꯒ ꯍꯥꯏꯔꯛꯇ꯭ꯔꯤꯕꯅꯣ? ꯄ꯭ꯔꯀꯥꯁꯅ ꯗꯥꯏꯖꯦꯁ ꯑꯣꯏꯗꯕ ꯋꯥꯐꯝ ꯑꯃꯅ, ꯗꯤꯌꯥꯒꯤ ꯃꯄꯥꯅ ꯀꯣꯜ ꯇꯧꯔꯛꯈꯤꯕ ꯃꯇꯝꯁꯤꯁꯨ ꯃꯆꯥꯅꯨꯄꯤ ꯖꯥꯟꯕꯤ ꯁꯤꯔꯕ ꯃꯇꯨꯡ ꯄꯨꯡ ꯈꯔ ꯒꯦꯞ ꯂꯩꯔꯒꯅꯤ꯫ ꯍꯥꯏꯔꯤꯕ ꯋꯥꯐꯝ ꯃꯌꯥꯝꯁꯤ ꯎꯔꯒ ꯅꯤꯙꯤꯅ ꯈꯜꯂꯝꯃꯤ ꯃꯗꯨꯗꯤ ꯃꯆꯥꯅꯨꯄꯤ ꯖꯥꯍꯟꯕꯤꯒꯤ ꯃꯤꯁꯤꯒꯤ ꯃꯇꯥꯡꯗ ꯀꯔꯤꯒꯨꯝꯕ ꯈꯔꯗꯤ ꯂꯣꯠꯁꯤꯜꯂꯒ ꯂꯩ ꯍꯥꯏꯕꯁꯤ꯫ ꯗꯤꯌꯥ ꯑꯃꯁꯨꯡ ꯁꯤꯔꯤꯅ ꯅꯨꯃꯤꯗꯥꯡꯁꯤꯒꯤ ꯑꯁꯦꯡꯕ ꯊꯧꯗꯣꯛꯁꯤ ꯈꯪꯂꯝꯕ ꯌꯥꯏ ꯑꯃꯗꯤ ꯃꯈꯣꯏ ꯃꯈꯣꯏꯒꯤ ꯄꯦꯔꯦꯟꯠꯁꯅ ꯃꯆꯥꯁꯤꯡꯕꯨ ꯀꯟꯈꯠꯇꯨꯅ ꯊꯝꯕꯒꯤ ꯃꯑꯣꯡ ꯑꯃꯈꯛ ꯃꯥꯜꯂꯝꯃꯤ꯫ ꯍꯥꯏꯔꯤꯕ ꯆꯤꯡꯅꯕ ꯑꯁꯤꯒ ꯂꯣꯏꯅꯅ ꯅꯤꯙꯤ ꯄꯨꯂꯤꯁ ꯁ꯭ꯇꯦꯁꯟꯗ ꯆꯠꯇꯨꯅ ꯃꯆꯥꯅꯨꯄꯤ ꯖꯥꯍꯟꯕꯤ ꯃꯤꯅ ꯍꯥꯠꯈꯤꯕꯅꯤ ꯍꯥꯏꯗꯨꯅ ꯗꯤꯌꯥ ꯑꯃꯁꯨꯡ ꯁꯤꯔꯤꯒꯤ ꯃꯊꯛꯇ FIR ꯑꯃꯈꯛ ꯂꯧꯈꯠꯂꯝꯃꯤ꯫ FIR ꯍꯦꯛ ꯇꯧꯕꯒ ꯄꯨꯂꯤꯁꯅ ꯊꯧꯗꯣꯛꯁꯤꯒꯤ ꯃꯇꯥꯡꯗ ꯏꯟꯚꯦꯁꯇꯤꯒꯦꯠ ꯇꯧꯕ ꯍꯧꯔꯝꯃꯤ ꯑꯃꯁꯨꯡ ꯊꯧꯗꯣꯛ ꯊꯣꯛꯄ ꯅꯨꯃꯤꯗꯥꯡꯁꯤꯒꯤ ꯐꯤꯕꯝ ꯑꯃꯨꯛ ꯍꯟꯅ ꯌꯦꯡꯁꯤꯜꯂꯝꯃꯤ꯫ ꯄꯥꯔꯇꯤꯁꯤꯗ ꯌꯥꯎꯕ ꯃꯤꯑꯣꯏ ꯈꯨꯗꯤꯡꯃꯛ ꯄꯨꯂꯤꯁꯅ ꯋꯥꯍꯪ ꯄꯥꯎꯍꯪ ꯇꯧꯔꯝꯃꯤ꯫ ꯃꯈꯣꯏ ꯃꯌꯥꯝꯒꯤ ꯋꯥꯔꯣꯜꯁꯤꯡ ꯃꯥꯟꯅꯕ꯭ꯔꯥ ꯃꯥꯟꯅꯗꯕ꯭ꯔꯥ ꯍꯥꯏꯅ ꯆꯦꯛ ꯇꯧꯔꯝꯃꯤ ꯑꯃꯁꯨꯡ ꯐꯣꯟꯁꯨ ꯐꯣꯔꯦꯟꯁꯤꯛ ꯑꯦꯅꯥꯂꯥꯏꯁꯤꯁ ꯇꯧꯅꯕ ꯁꯤꯖ ꯇꯧꯁꯤꯜꯂꯝꯃꯤ꯫ ꯀꯩꯒꯤꯅꯣ ꯍꯥꯏꯔꯒꯗꯤ ꯃꯈꯣꯏ ꯃꯌꯥꯝꯒꯤ ꯆꯦꯠ, ꯀꯣꯜ ꯑꯃꯁꯨꯡ ꯂꯣꯀꯦꯁꯟꯗꯒꯤ ꯀ꯭ꯂꯨ ꯈꯔꯇ ꯑꯣꯏꯔꯁꯨ ꯐꯪꯅꯕꯅꯤ꯫ ꯃꯁꯤꯒꯤ ꯃꯇꯨꯡ ꯄꯨꯂꯤꯁꯅ ꯕꯤꯜꯗꯤꯡ ꯑꯁꯤꯕꯨ ꯁꯦꯟꯅꯔꯤꯕ ꯃꯤꯑꯣꯏ ꯑꯁꯤꯗ ꯋꯥꯍꯪ ꯄꯥꯎꯍꯪ ꯇꯧꯔꯝꯃꯤ, ꯑꯗꯨꯕꯨ ꯃꯍꯥꯛꯇꯤ ꯊꯧꯗꯣꯛ ꯊꯣꯛꯄ ꯃꯇꯝꯁꯤꯗ ꯇꯨꯝꯗꯨꯅ ꯂꯩ ꯑꯃꯁꯨꯡ ꯅꯣꯔꯃꯦꯜ ꯑꯣꯏꯗꯕ ꯀꯔꯤꯁꯨ ꯎꯈꯤꯗꯦ ꯍꯥꯏꯔꯝꯃꯤ꯫ ꯕꯤꯜꯗꯤꯡꯁꯤꯗ ꯂꯩꯔꯤꯕ ꯌꯁ ꯑꯍꯨꯖꯥꯒꯤ ꯒ꯭ꯔꯥꯟ ꯄꯦꯔꯦꯟꯠꯁꯅꯁꯨ ꯋꯥꯐꯝꯁꯤꯃꯛ ꯍꯥꯏꯔꯝꯃꯤ꯫ ꯅꯨꯃꯤꯠꯁꯤ ꯃꯈꯣꯏꯁꯨ ꯉꯟꯅ ꯇꯨꯝꯃꯤ, ꯑꯗꯨꯒ ꯈꯠꯅ ꯆꯩꯅꯕ, ꯂꯥꯎꯅꯕꯒꯤ ꯈꯣꯟꯖꯦꯜ ꯑꯃꯠꯇ ꯇꯥꯈꯤꯕꯁꯨ ꯂꯩꯇꯦ ꯍꯥꯏꯔꯝꯃꯤ꯫ ꯑꯗꯨꯕꯨ ꯏꯟꯚꯦꯁꯇꯤꯒꯦꯁꯟ ꯇꯧꯔꯤꯀꯥꯟꯁꯤꯗ ꯄ꯭ꯔꯣꯕ꯭ꯂꯦꯝ ꯑꯃꯈꯛ ꯊꯣꯔꯛꯂꯝꯃꯤ꯫ ꯊꯧꯗꯣꯛ ꯊꯣꯛꯈꯤꯕ ꯃꯐꯝꯁꯤꯗ ꯁ꯭ꯇꯤꯌꯔꯁ ꯈꯛ ꯂꯩ꯫ ꯍꯥꯏꯔꯤꯕ ꯁ꯭ꯇꯤꯌꯔꯁꯤꯗ ꯀꯦꯃꯦꯔꯥ ꯑꯃꯠꯇ ꯂꯩꯇꯦ꯫ ꯕꯤꯜꯗꯤꯡ ꯃꯁꯥ ꯄꯨꯝꯕꯁꯤꯗ ꯀꯦꯃꯦꯔꯥ ꯑꯅꯤꯈꯛ ꯂꯩ, ꯑꯃꯅ ꯅꯤꯄꯥꯟꯁꯨꯕ ꯐ꯭ꯂꯣꯔ ꯍꯥꯏꯕꯗꯤ ꯇꯦꯔꯦꯁꯇ, ꯑꯗꯨꯒ ꯑꯃꯅ ꯕꯤꯜꯗꯤꯡꯁꯤꯒꯤ ꯒꯦꯠ ꯊꯣꯛꯐꯝꯁꯤꯗꯅꯤ꯫ ꯄꯨꯂꯤꯁꯅ ꯊꯧꯗꯣꯛꯁꯤꯒꯤ ꯃꯇꯥꯡꯗ ꯑꯆꯨꯝꯕ ꯈꯪꯅꯕꯒꯤꯗꯃꯛ ꯍꯥꯏꯔꯤꯕ ꯀꯦꯃꯦꯔꯥ ꯑꯅꯤꯁꯤꯒꯤ ꯃꯇꯦꯡ ꯈꯛꯇꯅꯤ ꯂꯩꯔꯤꯕꯁꯤ꯫ ꯇꯦꯔꯦꯁꯀꯤ ꯐꯨꯇꯦꯖ ꯆꯦꯛ ꯇꯧꯕꯗ ꯑꯍꯤꯡꯒꯤ ꯄꯨꯡ 1:30ꯗ ꯖꯥꯍꯟꯕꯤ ꯄꯥꯔꯇꯤꯁꯤꯗꯒꯤ ꯃꯈꯥꯗ ꯀꯨꯝꯊꯈꯤꯕ ꯎꯔꯝꯃꯤ꯫ ꯃꯁꯤꯒꯤ ꯃꯇꯨꯡ ꯄꯨꯡ 2ꯒ ꯃꯤꯅꯤꯠ 15ꯗ ꯁꯤꯔꯤ ꯕꯤꯜꯗꯤꯡꯁꯤꯗꯒꯤ ꯆꯠꯈꯤꯕ ꯎꯔꯝꯃꯤ꯫ ꯐꯨꯇꯦꯖ ꯑꯁꯤꯗ ꯁꯤꯔꯤꯅ ꯂꯤꯠꯂꯤꯕ ꯐꯨꯔꯤꯠꯁꯤ ꯁꯦꯒꯥꯏꯔꯝꯃꯤ ꯑꯃꯁꯨꯡ ꯏꯒꯤ ꯗꯥꯛꯐꯝꯁꯨ ꯂꯩꯕ ꯊꯦꯡꯅꯔꯝꯃꯤ꯫ ꯃꯁꯤ ꯎꯕꯗ ꯄꯥꯔꯇꯤꯁꯤꯗ ꯌꯥꯎꯈꯤꯕ ꯃꯤꯑꯣꯏꯁꯤꯡꯗ ꯋꯥꯍꯪ ꯑꯃꯨꯛ ꯇꯧꯔꯝꯃꯤ꯫ ꯃꯇꯝꯁꯤꯗ ꯄꯥꯔꯇꯤ ꯇꯧꯔꯤꯀꯥꯟꯗ ꯁꯤꯔꯤ, ꯗꯤꯌꯥ ꯑꯃꯁꯨꯡ ꯖꯥꯍꯟꯕꯤ ꯃꯈꯣꯏ ꯑꯍꯨꯝꯁꯤ ꯋꯥꯐꯝ ꯑꯃꯗ ꯃꯔꯩ ꯇꯧꯅꯈꯤ ꯍꯥꯏꯕ ꯈꯪꯂꯝꯃꯤ꯫ ꯃꯁꯤꯒꯤ ꯃꯇꯨꯡ ꯃꯈꯣꯏ ꯑꯍꯨꯝꯃꯛ ꯁ꯭ꯇꯦꯌꯔꯗ ꯀꯨꯝꯈꯤ ꯍꯥꯏꯕꯁꯨ ꯈꯪꯂꯝꯃꯤ꯫ ꯁꯣꯛ 2021ꯒꯤ ꯖꯅꯋꯥꯔꯤꯒꯤ ꯇꯥꯡ 2ꯗ ꯄꯨꯂꯤꯁꯅ ꯗꯤꯌꯥ ꯑꯃꯁꯨꯡ ꯁꯤꯔꯤꯕꯨ ꯀꯁꯇꯗꯤꯗ ꯊꯝꯂꯝꯃꯤ꯫ ꯃꯇꯝꯁꯤꯗ ꯁꯤꯔꯤꯒꯤ ꯔꯤꯕꯁꯇ ꯌꯥꯝꯅ ꯊꯤꯅ ꯁꯣꯛꯄꯅ ꯃꯔꯝ ꯑꯣꯏꯔꯒ ꯍꯣꯁꯄꯤꯇꯥꯜꯗ ꯑꯦꯗꯃꯤꯠ ꯇꯧꯔꯒ ꯂꯩ꯫ ꯃꯔꯝ ꯑꯁꯤꯅ ꯃꯍꯥꯛꯀꯤ ꯔꯨꯝꯒꯤ ꯃꯄꯥꯟꯗ ꯄꯨꯂꯤꯁ ꯆꯪꯂꯝꯃꯤ꯫ ꯄꯨꯂꯤꯁꯅ ꯃꯍꯥꯛꯁꯤ ꯑꯣꯐꯤꯁꯤꯌꯦꯜ ꯑꯣꯏꯅ ꯋꯥꯍꯪ ꯄꯥꯎꯍꯪ ꯇꯧꯅꯕ ꯍꯣꯁꯄꯤꯇꯥꯜꯗꯒꯤ ꯗꯤꯁꯆꯥꯔꯖ ꯇꯧꯔꯛꯄ ꯉꯥꯏꯗꯨꯅ ꯂꯩꯔꯝꯃꯤ꯫ ꯅꯥꯀꯜ ꯑꯃꯔꯣꯝꯗꯅ ꯏꯟꯚꯦꯁꯇꯤꯒꯦꯇꯤꯚ ꯇꯤꯝ ꯑꯃ ꯍꯤꯟꯗꯨꯖꯥ ꯍꯣꯁꯄꯤꯇꯥꯜꯗ ꯂꯥꯛꯂꯝꯃꯤ꯫ ꯃꯐꯝꯁꯤꯗ ꯗꯤꯌꯥꯁꯨ ꯑꯦꯗꯃꯤꯠ ꯇꯧꯔꯒ ꯂꯩꯕꯅꯤ꯫ ꯄꯨꯂꯤꯁꯅ ꯃꯍꯥꯛꯇꯤ ꯍꯣꯁꯄꯤꯇꯥꯜ ꯃꯅꯨꯡꯁꯤꯗ ꯑꯗꯨꯝ ꯋꯥꯍꯪ ꯄꯥꯎꯍꯪ ꯇꯧꯕ ꯍꯧꯔꯝꯃꯤ꯫ ꯗꯤꯌꯥꯅ ꯄꯤꯔꯛꯈꯤꯕ ꯁ꯭ꯇꯦꯠꯃꯦꯟꯠꯁꯤꯅ ꯃꯌꯥꯝꯕꯨ ꯁꯣꯛ ꯆꯠꯍꯜꯂꯝꯃꯤ꯫ ꯃꯍꯥꯛꯀꯤ ꯃꯇꯨꯡ ꯏꯟꯅ ꯄꯥꯔꯇꯤꯁꯤꯗ ꯁꯤꯔꯤ ꯑꯃꯁꯨꯡ ꯃꯍꯥꯛꯅ ꯃꯔꯤꯋꯥꯅꯥ ꯑꯁꯤ ꯌꯨꯁ ꯇꯧꯔꯝꯃꯤ꯫ ꯃꯔꯝ ꯑꯁꯤꯅ ꯖꯥꯟꯕꯤꯗ ꯀꯔꯤ ꯊꯣꯛꯈꯤ ꯍꯥꯏꯕꯁꯤ ꯀꯔꯤ ꯑꯃꯠꯇ ꯅꯤꯡꯁꯤꯡꯕ ꯉꯝꯗꯦ ꯍꯥꯏꯔꯝꯃꯤ꯫ ꯃꯍꯥꯛꯀꯤ ꯋꯥꯐꯝ ꯑꯁꯤꯅ ꯏꯟꯚꯦꯁꯇꯤꯒꯦꯠ ꯇꯧꯕ ꯑꯁꯤꯗ ꯑꯄꯟꯕ ꯑꯣꯏꯍꯜꯂꯝꯃꯤ꯫ ꯑꯁꯦꯡꯕꯒꯤ ꯗꯤꯌꯥ ꯅꯤꯁꯥ ꯉꯥꯎꯔꯒ ꯂꯩꯕꯅ ꯃꯍꯥꯛꯅ ꯀꯔꯤ ꯑꯃꯠꯇ ꯅꯤꯡꯁꯤꯡꯕ ꯉꯝꯗ꯭ꯔꯤꯕꯔꯥ, ꯅꯠꯇ꯭ꯔꯒꯅ ꯊꯧꯗꯣꯛꯁꯤ ꯅꯤꯡꯁꯤꯡꯗꯦ ꯍꯥꯏꯕꯒꯤ ꯁꯥꯁꯤꯟꯅꯕ ꯋꯥꯔꯤ ꯑꯃꯈꯛ ꯑꯣꯏꯗꯧꯔꯤꯕ꯭ꯔꯥ? ꯑꯆꯨꯝꯕ ꯀꯔꯤꯅꯣ ꯍꯥꯏꯕꯁꯤꯗꯤ ꯄꯨꯂꯤꯁꯅ ꯑꯦꯚꯤꯗꯦꯟꯁ ꯄꯨꯊꯣꯛꯇꯨꯅ ꯎꯠꯄ ꯇꯥꯕꯅꯤ꯫ ꯃꯇꯝꯁꯤꯃꯛꯇꯗ ꯑꯇꯣꯞꯄ ꯄꯨꯂꯤꯁꯀꯤ ꯇꯤꯝ ꯑꯃꯅ ꯁꯤꯔꯤꯒꯤ ꯕꯦꯛꯒ꯭ꯔꯥꯎꯟꯁꯤ ꯊꯤꯗꯣꯛꯄ ꯍꯧꯔꯝꯃꯤ꯫ ꯃꯇꯝꯁꯤꯗ ꯆꯍꯤ 2ꯒꯤ ꯃꯃꯥꯡꯗ ꯇꯦꯛꯁꯤ ꯗ꯭ꯔꯥꯏꯚꯔ ꯑꯃꯒ ꯑꯃꯁꯨꯡ ꯆꯍꯤ 1ꯒꯤ ꯃꯃꯥꯡꯗꯅ ꯀ꯭ꯋꯥ ꯌꯣꯟꯕ ꯗꯨꯀꯥꯟ ꯑꯃꯒ ꯈꯠꯅꯕꯒꯤ ꯁꯤꯔꯤꯒꯤ ꯃꯊꯛꯇ ꯀꯦꯁ ꯐꯥꯏꯜ ꯇꯧꯕ ꯊꯦꯡꯅꯔꯝꯃꯤ꯫ ꯖꯥꯟꯕꯤꯒꯤ ꯃꯤꯁꯤ ꯑꯁꯤꯒꯤ ꯑꯦꯀ꯭ꯌꯨꯁ ꯑꯅꯤꯃꯛ, ꯍꯥꯏꯕꯗꯤ ꯗꯤꯌꯥ ꯑꯃꯁꯨꯡ ꯁꯤꯔꯤ, ꯊꯧꯗꯣꯛꯁꯤꯗ ꯃꯈꯣꯏ ꯑꯅꯤ ꯑꯃꯠꯇ ꯆꯦꯟꯅꯗꯦ ꯍꯥꯏꯔꯝꯃꯤ꯫ ꯑꯗꯨꯕꯨ ꯁꯔꯀꯝꯁ꯭ꯇꯦꯟꯁꯤꯌꯦꯜ ꯑꯦꯚꯤꯗꯦꯟꯁꯇ ꯌꯨꯝꯐꯝ ꯑꯣꯏꯔꯒ ꯃꯈꯣꯏ ꯑꯅꯤꯃꯛ ꯄꯨꯂꯤꯁ ꯀꯁꯇꯗꯤꯗ ꯅꯨꯃꯤꯠ 13ꯅꯤ ꯂꯩꯔꯕ ꯃꯇꯨꯡꯗ ꯃꯨꯝꯕꯥꯏꯒꯤ ꯂꯣꯀꯦꯜ ꯀꯣꯔꯠ ꯑꯃꯅ ꯁꯣꯛ 2021ꯒꯤ ꯖꯅꯋꯥꯔꯤꯒꯤ ꯇꯥꯡ 14ꯗ ꯖꯨꯗꯤꯁꯤꯌꯦꯜ ꯀꯁꯇꯗꯤꯗ ꯊꯥꯖꯤꯟꯈꯤꯔꯝꯃꯤ꯫ ꯃꯁꯤꯒꯤ ꯃꯇꯨꯡ ꯁꯤꯔꯤꯕꯨꯅ ꯇꯂꯣꯖꯥ ꯁꯦꯟꯇ꯭ꯔꯦꯜ ꯖꯦꯜꯗ ꯇ꯭ꯔꯥꯟꯁꯐꯔ ꯇꯧꯈꯤꯔꯝꯃꯤ, ꯑꯗꯨꯒ ꯗꯤꯌꯥꯕꯨꯅ ꯕꯥꯏꯀꯨꯂꯥ ꯋꯤꯃꯦꯟ ꯄ꯭ꯔꯤꯖꯟꯗ ꯊꯥꯈꯤꯔꯝꯃꯤ꯫ ꯍꯧꯖꯤꯛ ꯐꯥꯎꯕꯒꯤ ꯑꯣꯏꯅ ꯄꯨꯂꯤꯁꯅ ꯄꯥꯔꯇꯤꯗ ꯌꯥꯎꯈꯤꯕ ꯃꯈꯣꯏ 14ꯒꯤ ꯁ꯭ꯇꯦꯠꯃꯦꯟꯠꯁꯦ ꯐꯖꯅ ꯌꯦꯡꯁꯤꯜꯂꯒ ꯂꯩꯔꯝꯃꯤ꯫ ꯃꯁꯤꯒꯤ ꯃꯇꯨꯡ ꯊꯧꯗꯣꯛ ꯊꯣꯛꯂꯤꯕ ꯑꯍꯤꯡꯁꯤꯒꯤ ꯋꯥꯔꯤꯁꯤ ꯇꯞꯅ ꯇꯞꯅ ꯊꯣꯔꯛꯄ ꯍꯧꯔꯛꯂꯝꯃꯤ꯫ ꯍꯥꯏꯔꯤꯕ ꯄꯥꯔꯇꯤ ꯑꯁꯤꯗ ꯇꯞꯅ ꯇꯞꯅ ꯃꯤ ꯂꯥꯛꯅꯕ ꯍꯧꯔꯛꯂꯝꯃꯤ꯫ ꯂꯥꯛꯂꯤꯕ ꯃꯤꯑꯣꯏꯁꯤꯡꯁꯤ ꯈꯔ ꯑꯃꯅ ꯌꯨ ꯊꯛꯇꯨꯅ ꯏꯁꯩ ꯅꯣꯡꯃꯥꯏ ꯇꯧꯔꯤ, ꯈꯔ ꯑꯃꯅ ꯄꯥꯔꯇꯤꯒꯤ ꯆꯥꯟꯁ ꯂꯧꯗꯨꯅ ꯃꯥꯒꯤ ꯃꯥꯒꯤ ꯅꯨꯡꯁꯤꯅꯕꯤꯁꯤꯡꯒ ꯀꯦꯅꯔꯤ꯫ ꯃꯌꯥꯝꯁꯤꯒꯤ ꯃꯔꯛꯇ ꯇꯦꯔꯦꯁꯁꯤꯒꯤ ꯀꯥꯆꯤꯟ ꯑꯃꯗ ꯁꯤꯔꯤ ꯑꯃꯁꯨꯡ ꯖꯥꯟꯕꯤꯁꯨ ꯌꯥꯝꯅ ꯀꯟꯅ ꯀꯦꯅꯔꯤ꯫ ꯄꯥꯔꯇꯤꯁꯤꯗ ꯌꯥꯎꯈꯤꯕ ꯅꯨꯄꯤ ꯑꯃꯅ ꯃꯈꯣꯏ ꯑꯅꯤꯅ ꯀꯦꯅꯈꯤꯕꯁꯤ ꯎꯔꯝꯃꯤ꯫ ꯉꯥꯏꯍꯥꯛ ꯂꯩꯔꯒ ꯅꯤꯁꯥꯅ ꯉꯥꯎꯔꯕꯤ ꯗꯤꯌꯥ ꯆꯠꯄ ꯉꯝꯕꯣꯏ ꯉꯝꯗꯕꯣꯏ ꯇꯧꯔꯒ ꯇꯦꯔꯦꯁꯁꯤꯗ ꯂꯩꯔꯤꯕ ꯃꯣꯝꯄꯥꯛ ꯃꯊꯛꯁꯤꯗ ꯍꯤꯞꯂꯝꯃꯤ꯫ ꯇꯥꯟꯖꯥꯁꯤꯗ ꯖꯥꯟꯕꯤꯒꯤ ꯃꯔꯨꯞ ꯑꯃ ꯀꯥ ꯍꯦꯟꯅ ꯌꯨ ꯊꯛꯃꯟꯕꯒꯤ ꯑꯣꯕ ꯍꯧꯔꯛꯂꯝꯃꯤ꯫ ꯃꯔꯝ ꯑꯁꯤꯅ ꯃꯍꯥꯛꯀꯤ ꯃꯔꯨꯞꯁꯤ ꯃꯇꯦꯡ ꯇꯧꯅꯕ ꯖꯥꯟꯕꯤꯅ ꯃꯍꯥꯛꯀꯤ ꯃꯔꯨꯞꯁꯤ ꯋꯥꯁꯔꯨꯝꯗ ꯄꯨꯔꯝꯃꯤ꯫ ꯄꯨꯡ 12ꯒ ꯃꯤꯅꯤꯠ 45 ꯁ꯭ꯋꯥꯏꯗ ꯖꯥꯟꯕꯤ ꯋꯥꯁꯔꯨꯝꯗꯒꯤ ꯇꯦꯔꯦꯁꯇ ꯑꯃꯨꯛ ꯍꯜꯂꯛꯄ ꯃꯇꯝꯁꯤꯗ ꯃꯍꯥꯛꯅ ꯎꯔꯤꯕ ꯐꯤꯕꯝꯁꯤꯅ ꯖꯥꯟꯕꯤꯒꯤ ꯊꯃꯣꯏꯕꯨ ꯃꯆꯦꯠ ꯇꯥꯅ ꯀꯥꯏꯍꯜꯂꯝꯃꯤ꯫ ꯁꯤꯔꯤ ꯗꯤꯌꯥꯒꯤ ꯃꯅꯥꯛꯁꯤꯗ ꯍꯤꯞꯇꯨꯅ ꯃꯈꯣꯏ ꯑꯅꯤ ꯑꯃꯨꯛ ꯌꯥꯝꯅ ꯀꯟꯅ ꯀꯦꯅꯔꯤ꯫ ꯆꯍꯤ 3 ꯐꯥꯔꯕ ꯁꯤꯔꯤ ꯖꯥꯟꯕꯤꯒꯤ ꯅꯨꯡꯁꯤꯅꯕꯒꯤ ꯃꯔꯤꯁꯤ ꯃꯍꯥꯛꯀꯤ ꯃꯤꯠꯃꯥꯡꯗ ꯎꯔꯤꯕ ꯑꯁꯤꯅ ꯉꯁꯤꯗꯤ ꯃꯈꯣꯏ ꯑꯅꯤꯒꯤ ꯔꯤꯂꯦꯁꯟꯁꯤꯞꯁꯤ ꯂꯣꯏꯔꯦ ꯈꯟꯕꯗ ꯖꯥꯟꯕꯤ ꯃꯁꯥꯗꯨ ꯂꯩꯇꯥꯐꯝ ꯈꯪꯂꯝꯗꯦ꯫ ꯃꯍꯥꯛꯀꯤ ꯅꯨꯡꯁꯤꯅꯔꯤꯕ ꯅꯨꯄꯥ ꯑꯃꯗꯤ ꯑꯉꯥꯡ ꯑꯣꯏꯔꯤꯀꯥꯟꯒꯤ ꯃꯍꯥꯛꯀꯤ ꯃꯔꯨꯞꯃꯛꯅ ꯖꯥꯟꯕꯤꯒꯤ ꯊꯥꯖꯕ ꯃꯥꯡꯍꯜꯂꯛꯀꯅꯤ ꯍꯥꯏꯕꯗꯤ ꯃꯍꯥꯛꯅ ꯀꯩꯗꯧꯅꯨꯡꯗ ꯈꯟꯈꯤꯕ ꯂꯩꯇꯦ꯫ ꯑꯁꯥꯎꯕ ꯅꯨꯡꯉꯥꯏꯇꯕ ꯑꯅꯤꯅ ꯄꯨꯜꯂꯒ ꯖꯥꯟꯕꯤꯅ ꯁꯤꯔꯤ ꯑꯃꯗꯤ ꯗꯤꯌꯥꯗ ꯌꯥꯝꯅ ꯀꯟꯅ ꯂꯥꯎꯔꯝꯃꯤ ꯑꯃꯁꯨꯡ ꯌꯥꯝꯅ ꯊꯨꯅ ꯃꯈꯣꯏ ꯑꯍꯨꯝꯒꯤ ꯃꯔꯛꯇ ꯈꯠꯅꯕ ꯍꯧꯔꯛꯂꯝꯃꯤ꯫ ꯂꯥꯎꯅꯕ ꯑꯁꯤꯗ ꯄꯦꯜꯂꯛꯇꯨꯅ ꯗꯤꯌꯥ ꯇꯦꯔꯦꯁꯇꯒꯤ ꯀꯨꯝꯊꯈꯤꯗꯨꯅ ꯑꯅꯤꯁꯨꯕ ꯐ꯭ꯂꯣꯔꯗ ꯂꯩꯔꯤꯕ ꯌꯁ ꯑꯍꯨꯖꯥꯒꯤ ꯐ꯭ꯂꯣꯔꯗ ꯆꯠꯂꯝꯃꯤ꯫ ꯁꯥꯎꯗꯨꯅ ꯂꯩꯔꯤꯕꯤ ꯖꯥꯟꯕꯤꯅ ꯃꯍꯥꯛꯀꯤ ꯃꯔꯨꯞꯇ ꯀꯣꯜ ꯇꯧꯈꯤꯔꯝꯃꯤ꯫ ꯑꯍꯤꯡꯒꯤ ꯄꯨꯡ 1ꯒ ꯃꯤꯅꯤꯠ 25 ꯁ꯭ꯋꯥꯏꯗ ꯌꯁꯀꯤ ꯃꯔꯨꯞ ꯀꯔꯤꯁꯃꯥ ꯋꯥꯁꯔꯨꯝ ꯆꯪꯉꯨꯒꯦ ꯍꯥꯏꯗꯨꯅ ꯇꯦꯔꯦꯁꯇꯒꯤ ꯌꯁꯀꯤ ꯐ꯭ꯂꯣꯔꯗ ꯂꯥꯛꯂꯝꯃꯤ꯫ ꯃꯇꯝꯁꯤꯗ ꯗꯤꯌꯥ ꯐꯃꯨꯡꯗ ꯍꯤꯞꯇꯨꯅ ꯂꯩ꯫ ꯑꯍꯤꯡꯒꯤ ꯄꯨꯡ 1:30 ꯁ꯭ꯋꯥꯏꯗ ꯖꯥꯟꯕꯤꯅ ꯃꯍꯥꯛꯀꯤ ꯃꯔꯨꯞ ꯄꯔꯅꯤꯀꯥꯗ ꯀꯣꯜ ꯇꯧꯔꯝꯃꯤ꯫ ꯑꯍꯥꯟꯕꯗ ꯖꯥꯟꯕꯤꯅ ꯑꯅꯧꯕ ꯆꯍꯤꯒꯤ ꯌꯥꯏꯐ ꯃꯪꯒꯣꯜ ꯄꯤꯔꯝꯃꯤ꯫ ꯃꯁꯤꯒꯤ ꯃꯇꯨꯡ ꯀꯞꯄ ꯍꯧꯔꯝꯃꯤ꯫ ꯄꯔꯅꯤꯀꯥꯅ ꯄꯥꯈꯠꯇꯨꯅ ꯀꯔꯤꯒꯤ ꯀꯞꯂꯤꯅꯣ ꯍꯪꯂꯝꯃꯤ꯫ ꯃꯇꯝꯁꯤꯗ ꯖꯥꯟꯕꯤꯅ ꯃꯍꯥꯛꯀ ꯅꯨꯡꯁꯤꯅꯔꯤꯕ ꯅꯨꯄꯥ ꯁꯤꯔꯤꯒ ꯃꯍꯥꯛꯀꯤ ꯑꯉꯥꯡ ꯑꯣꯏꯔꯤꯀꯥꯟꯒꯤ ꯃꯔꯨꯞ ꯗꯤꯌꯥꯒ ꯀꯦꯅꯗꯨꯅ ꯂꯩꯔꯝꯕꯗꯨ ꯍꯥꯏꯔꯝꯃꯤ꯫ ꯃꯍꯥꯛꯅ ꯎꯔꯤꯕꯁꯤ ꯑꯦꯛꯁꯦꯞ ꯇꯧꯕ ꯉꯝꯖꯗꯦ꯫ ꯃꯁꯤꯗꯁꯨ ꯅꯠꯇꯅ ꯁꯤꯔꯤꯒ ꯀꯥꯏꯅꯕꯁꯨ ꯄꯥꯝꯗꯦ, ꯑꯗꯨꯒ ꯗꯤꯌꯥꯒ ꯃꯔꯨꯞ ꯑꯣꯏꯕꯒꯤ ꯃꯔꯤꯁꯨ ꯇꯠꯍꯟꯅꯤꯡꯗꯦ ꯍꯥꯏꯔꯝꯃꯤ꯫ ꯃꯁꯤ ꯍꯥꯏꯔꯒ ꯖꯥꯟꯕꯤꯅ ꯀꯣꯜꯁꯤ ꯀꯛꯊꯠꯂꯝꯃꯤ꯫ ꯃꯇꯝꯁꯤꯗ ꯖꯥꯟꯕꯤꯒꯤ ꯋꯥꯈꯜꯁꯤ ꯌꯥꯝꯅ ꯋꯥꯔꯝꯃꯤ꯫ ꯃꯍꯥꯛꯅ ꯊꯦꯡꯅꯔꯤꯕ ꯁꯤꯆꯨꯋꯦꯁꯟꯁꯤ ꯂꯣꯏꯁꯤꯟꯅꯕ ꯃꯍꯥꯛꯀꯤ ꯕꯣꯏꯐ꯭ꯔꯦꯟ ꯑꯃꯁꯨꯡ ꯗꯤꯌꯥꯗ ꯋꯥꯔꯤ ꯇꯧꯕ ꯃꯊꯧ ꯇꯥꯏ ꯍꯥꯏꯅ ꯃꯍꯥꯛꯅ ꯐꯤꯔꯦꯞ ꯑꯃꯈꯛ ꯂꯧꯔꯝꯃꯤ꯫ ꯕꯤꯜꯗꯤꯡ ꯑꯁꯤꯒꯤ ꯃꯉꯥꯁꯨꯕ ꯐ꯭ꯂꯣꯔꯒꯤ ꯁ꯭ꯇꯦꯌꯔ ꯃꯅꯥꯛꯁꯤꯗ ꯃꯈꯣꯏ ꯑꯍꯨꯝꯁꯤ ꯋꯥꯔꯤ ꯇꯧꯔꯝꯃꯤ, ꯑꯗꯨꯕꯨ ꯃꯈꯣꯏ ꯑꯍꯨꯝꯒꯤ ꯋꯥꯔꯤꯁꯤ ꯃꯔꯩꯗ ꯑꯃꯨꯛ ꯇꯥꯔꯛꯂꯝꯃꯤ꯫ ꯃꯁꯤꯒꯤ ꯃꯇꯨꯡ ꯈꯨꯠ ꯌꯥꯎꯅꯕ ꯍꯧꯔꯛꯂꯝꯃꯤ꯫ ꯁꯤꯔꯤ ꯑꯃꯁꯨꯡ ꯗꯤꯌꯥ ꯄꯨꯜꯂꯒ ꯖꯥꯟꯕꯤꯗ ꯐꯖꯅ ꯐꯨꯔꯝꯃꯤ꯫ ꯃꯔꯛꯁꯤꯗ ꯖꯥꯟꯕꯤꯅꯁꯨ ꯃꯁꯥꯕꯨ ꯀꯟꯖꯅꯕ ꯍꯣꯠꯅꯔꯝꯃꯤ꯫ ꯐꯨꯅꯕ ꯑꯁꯤꯗ ꯗꯤꯌꯥꯒꯤ ꯃꯆꯤꯟꯗ ꯊꯤꯅ ꯁꯣꯛꯂꯝꯃꯤ, ꯑꯗꯨꯒ ꯁꯤꯔꯤꯒꯤ ꯔꯤꯞꯁꯇꯁꯨ ꯈꯔ ꯁꯣꯛꯂꯝꯃꯤ꯫ ꯃꯇꯥꯡꯁꯤꯗꯒꯤ ꯃꯈꯣꯏꯒꯤ ꯈꯠꯅꯕꯒꯤ ꯐꯤꯕꯝꯁꯤꯗ ꯀꯤꯅꯤꯡꯉꯥꯏ ꯑꯣꯏꯕ ꯁꯛꯂꯣꯟ ꯑꯃꯈꯛ ꯂꯧꯕ ꯍꯧꯔꯛꯂꯝꯃꯤ꯫ ꯁꯤꯔꯤ ꯑꯁꯥꯎꯕꯅ ꯃꯔꯝ ꯑꯣꯏꯔꯒ ꯃꯁꯥꯗꯣ ꯀꯟꯇ꯭ꯔꯣꯜ ꯑꯃꯠꯇ ꯇꯧꯗꯅ ꯖꯥꯟꯕꯤꯒꯤ ꯃꯀꯣꯛ ꯄꯥꯏꯗꯨꯅ ꯐꯛꯂꯥꯡ ꯔꯦꯂꯤꯡ ꯑꯃꯁꯨꯡ ꯒ꯭ꯔꯤꯜꯗ ꯍꯟꯖꯟ ꯍꯟꯖꯟ ꯌꯩꯁꯤꯜꯂꯝꯃꯤ꯫ ꯃꯁꯤꯅ ꯃꯔꯝ ꯑꯣꯏꯔꯒ ꯖꯥꯟꯕꯤꯒꯤ ꯀꯣꯛꯇꯒꯤ ꯏꯁꯨ ꯇꯥꯕ ꯍꯧꯔꯛꯂꯝꯃꯤ꯫ ꯃꯇꯥꯡꯁꯤꯗ ꯑꯣꯠ ꯅꯩꯕꯁꯤ ꯂꯦꯞꯂꯝꯗꯦ꯫ ꯁꯤꯔꯤ ꯑꯃꯁꯨꯡ ꯗꯤꯌꯥꯅ ꯖꯥꯟꯕꯤꯕꯨ ꯃꯉꯥꯁꯨꯕ ꯐ꯭ꯂꯣꯔꯗꯒꯤ ꯆꯤꯡꯗꯨꯅ ꯑꯅꯤꯁꯨꯕ ꯐ꯭ꯂꯣꯔꯗ ꯄꯨꯔꯛꯂꯝꯃꯤ꯫ ꯃꯈꯣꯏ ꯑꯅꯤꯅ ꯖꯥꯟꯕꯤꯕꯨ ꯀꯌꯥꯃꯨꯛ ꯊꯤꯅ ꯐꯨꯒꯦ ꯍꯥꯏꯕꯗ ꯖꯥꯟꯕꯤꯒꯤ ꯁꯝꯁꯤ ꯆꯕꯨꯟ ꯆꯕꯨꯟ ꯀꯦꯜꯂꯛꯂꯝꯃꯤ꯫ ꯃꯁꯤꯒꯤ ꯃꯇꯨꯡ ꯖꯥꯟꯕꯤꯁꯤ ꯍꯥꯠꯂꯒꯦ ꯍꯥꯏꯕꯒꯤ ꯋꯥꯈꯜꯂꯣꯟꯁꯤꯒ ꯂꯣꯏꯅꯅ ꯖꯥꯟꯕꯤꯕꯨ ꯑꯅꯤꯁꯨꯕ ꯐ꯭ꯂꯣꯔꯁꯤꯗꯒꯤ ꯒ꯭ꯔꯥꯎꯟ ꯐ꯭ꯂꯣꯔꯁꯤꯗ ꯏꯟꯊꯈꯤꯔꯝꯃꯤ꯫ ꯒ꯭ꯔꯥꯎꯟ ꯐ꯭ꯂꯣꯔꯁꯤꯗ ꯇꯥꯔꯛꯂꯕ ꯃꯇꯨꯡ ꯉꯥꯏꯍꯥꯛ ꯂꯩꯔꯒ ꯖꯥꯟꯕꯤ ꯃꯇꯝ ꯆꯨꯞꯄꯒꯤ ꯑꯣꯏꯅ ꯁꯣꯔ ꯍꯣꯟꯕꯁꯦ ꯂꯦꯞꯈꯤꯔꯝꯃꯤ꯫ ꯃꯤꯑꯣꯏ ꯀꯌꯥ ꯑꯃꯅ ꯑꯅꯧꯕ ꯆꯍꯤꯁꯤꯕꯨ ꯇꯔꯥꯝꯅ ꯑꯣꯛꯅꯔꯤ, ꯑꯗꯨꯕꯨ ꯖꯥꯟꯕꯤꯒꯤꯗꯃꯛꯇꯗꯤ ꯅꯨꯃꯤꯠꯁꯤꯒꯤ ꯅꯨꯃꯤꯗꯥꯡꯁꯤꯅ ꯑꯔꯣꯏꯕ ꯄꯨꯡꯐꯝ ꯍꯥꯏꯕꯗꯨ ꯑꯣꯏꯔꯝꯃꯤ꯫ ꯖꯥꯟꯕꯤꯕꯨ ꯍꯥꯠꯂꯝꯂꯕ ꯃꯇꯨꯡꯗ ꯗꯤꯌꯥ ꯑꯃꯨꯛ ꯍꯜꯂꯒ ꯑꯅꯤꯁꯨꯕ ꯐ꯭ꯂꯣꯔꯁꯤꯗ ꯂꯩꯕ ꯌꯁ ꯑꯍꯨꯖꯥꯒꯤ ꯔꯨꯝꯁꯤꯗ ꯆꯪꯗꯨꯅ ꯇꯨꯝꯂꯝꯃꯤ꯫ ꯑꯗꯨꯕꯨ ꯁꯤꯔꯤꯗꯤ ꯄꯥꯈꯠꯄꯅ ꯃꯔꯝ ꯑꯣꯏꯔꯒ ꯃꯐꯝꯁꯤꯗꯒꯤ ꯆꯠꯅꯕ ꯍꯣꯠꯅꯔꯝꯃꯤ꯫ ꯑꯍꯤꯡꯒꯤ ꯄꯨꯡ 2ꯒꯤ ꯃꯤꯅꯤꯠ 7ꯇ ꯁꯤꯔꯤꯅ ꯃꯍꯥꯛꯀꯤ ꯃꯔꯨꯞ ꯄꯥꯔꯝꯗ ꯀꯣꯜ ꯇꯧꯔꯝꯃꯤ, ꯑꯗꯨꯒ ꯃꯍꯥꯛ ꯂꯥꯛꯀꯦ ꯍꯥꯏꯔꯝꯃꯤ꯫ ꯃꯁꯤꯒꯤ ꯃꯇꯨꯡ ꯖꯥꯟꯕꯤꯒꯤ ꯑꯁꯤꯕ ꯍꯛꯆꯥꯡꯁꯤꯒꯤ ꯃꯅꯥꯛꯇ ꯐꯥꯎꯗꯨꯅ ꯁꯤꯔꯤ ꯕꯤꯜꯗꯤꯡꯁꯤꯗꯒꯤ ꯊꯣꯔꯛꯂꯝꯃꯤ꯫ ꯑꯍꯤꯡꯒꯤ ꯄꯨꯡ 2ꯒꯤ ꯃꯤꯅꯤꯠ 15ꯗ ꯁꯤꯔꯤ ꯕꯤꯜꯗꯤꯡꯁꯤꯗꯒꯤ ꯊꯣꯔꯛꯄ CCTVꯗ ꯎꯔꯝꯃꯤ꯫ ꯐꯨꯇꯦꯖ ꯑꯁꯤꯗ ꯁꯤꯔꯤꯒꯤ ꯐꯨꯔꯤꯠꯁꯤ ꯏ ꯇꯩꯕ ꯑꯃꯗꯤ ꯁꯦꯒꯥꯏꯕꯁꯨ ꯎꯔꯝꯃꯤ꯫ ꯁꯤꯔꯤ ꯄꯥꯈꯠꯃꯟꯕꯒꯤ ꯚꯒꯋꯟꯇꯤ ꯍꯥꯏꯠꯀꯤ ꯄꯥꯔꯀꯤꯡꯗ ꯂꯩꯔꯤꯕ ꯃꯍꯥꯛꯀꯤ ꯁ꯭ꯀꯨꯇꯤꯁꯤ ꯐꯥꯎꯕ ꯂꯧꯕ ꯀꯥꯎꯔꯝꯃꯤ꯫ ꯄꯨꯡ 2ꯒꯤ ꯃꯤꯅꯤꯠ 23ꯗ ꯁꯤꯔꯤꯅ ꯄꯥꯔꯝꯗ ꯑꯃꯨꯛ ꯍꯜꯂꯒ ꯀꯣꯜ ꯇꯧꯔꯝꯃꯤ, ꯑꯗꯨꯒ ꯃꯍꯥꯛꯄꯨ ꯂꯧꯔꯨ ꯂꯥꯛꯑꯣ ꯍꯥꯏꯔꯝꯃꯤ꯫ ꯑꯗꯨꯕꯨ ꯄꯥꯔꯝꯅ ꯂꯧꯕ ꯂꯥꯛꯑꯣ ꯍꯥꯏꯕ ꯌꯥꯔꯝꯗꯦ꯫ ꯃꯔꯝ ꯑꯁꯤꯅ ꯇꯦꯛꯁꯤ ꯑꯃ ꯋꯥꯏꯔꯒ ꯄꯥꯔꯝꯒꯤ ꯌꯨꯝꯗ ꯌꯧꯔꯛꯂꯝꯃꯤ꯫ ꯍꯦꯛ ꯌꯧꯕꯒ ꯁꯤꯔꯤꯅ ꯃꯍꯥꯛꯀꯤ ꯐꯤꯁꯤ ꯍꯣꯡꯗꯣꯛꯂꯝꯃꯤ꯫ ꯃꯁꯤꯒꯤ ꯃꯇꯨꯡ ꯄꯥꯔꯝꯒ ꯂꯣꯏꯅꯅ ꯃꯍꯥꯛꯀꯤ ꯑꯁꯣꯛꯄꯁꯤ ꯌꯦꯡꯂꯨꯅꯕ ꯁꯤꯌꯣꯟ ꯍꯣꯁꯄꯤꯇꯥꯜꯗ ꯆꯠꯂꯝꯃꯤ꯫ ꯃꯐꯝꯁꯤꯗ ꯁꯤꯔꯤꯅ ꯑꯁꯣꯛꯄꯁꯤ ꯈꯠꯅ ꯆꯩꯅꯕꯗ ꯁꯣꯛꯈꯤꯕꯅꯤ ꯍꯥꯏꯔꯝꯃꯤ꯫ ꯑꯁꯣꯝꯗꯅ ꯑꯍꯤꯡꯒꯤ ꯄꯨꯡ 2ꯒꯤ ꯃꯤꯅꯤꯠ 15ꯗ ꯌꯁ ꯃꯍꯥꯛꯀꯤ ꯃꯔꯨꯞ ꯈꯔꯒ ꯃꯥꯒꯤ ꯐ꯭ꯂꯦꯠꯁꯤꯗ ꯂꯥꯛꯂꯝꯃꯤ꯫ ꯗꯤꯌꯥ ꯐꯃꯨꯡꯗ ꯇꯨꯝꯗꯨꯅ ꯂꯩꯕꯁꯤ ꯎꯔꯝꯃꯤ꯫ ꯌꯁꯅ ꯀꯧꯕꯗ ꯗꯤꯌꯥ ꯄꯥꯈꯠꯇꯨꯅ ꯌꯁꯇ ꯌꯦꯡꯂꯝꯃꯤ꯫ ꯃꯇꯝꯁꯤꯗ ꯗꯤꯌꯥꯒꯤ ꯆꯤꯟꯗ ꯂꯩꯔꯤꯕ ꯑꯁꯣꯛꯄ ꯑꯃꯁꯨꯡ ꯏ ꯆꯣꯠꯂꯕ ꯃꯣꯟꯁꯤꯗ ꯃꯤꯠꯌꯦꯡ ꯊꯝꯂꯝꯃꯤ꯫ ꯌꯁ ꯑꯃꯗꯤ ꯃꯔꯨꯞꯁꯤꯡꯅ ꯗꯤꯌꯥꯗ ꯀꯃꯥꯏꯅ ꯁꯣꯛꯂꯤꯅꯣ ꯍꯪꯕꯗ ꯗꯤꯌꯥꯅ ꯀꯃꯥꯏꯅ ꯁꯣꯛꯂꯤꯅꯣ ꯃꯥꯁꯨ ꯅꯤꯡꯁꯤꯡꯗ꯭ꯔꯦ ꯍꯥꯏꯔꯝꯃꯤ꯫ ꯑꯁꯣꯛꯄꯁꯤ ꯐꯤꯕꯝ ꯈꯔ ꯂꯨꯕꯅ ꯃꯐꯝꯁꯤꯗ ꯂꯩꯔꯤꯕ ꯃꯤꯑꯣꯏꯁꯤꯡ ꯑꯁꯤꯅ ꯐꯥꯔꯁ ꯑꯦꯗ ꯄꯤꯅꯕ ꯇꯧꯔꯝꯃꯤ꯫ ꯑꯍꯤꯡꯁꯤ ꯊꯦꯡꯖꯤꯜꯂꯛꯄꯅ ꯃꯔꯝ ꯑꯣꯏꯔꯒ ꯌꯁꯀꯤ ꯃꯔꯨꯞ ꯀꯔꯤꯁꯃꯥ ꯃꯥ ꯌꯨꯝꯗ ꯍꯟꯗꯧꯕꯅꯤ꯫ ꯃꯍꯥꯛꯄꯨ ꯗ꯭ꯔꯣꯞ ꯇꯧꯕ ꯌꯁ ꯂꯤꯐꯇ ꯀꯔꯤꯁꯃꯥꯒ ꯄꯨꯟꯅ ꯀꯨꯝꯊꯔꯛꯂꯝꯃꯤ꯫ ꯂꯤꯐꯇꯒꯤ ꯍꯦꯛ ꯊꯣꯛꯂꯛꯄꯒ ꯍꯥꯟꯅꯗꯒꯤ ꯂꯦꯞꯇꯨꯅ ꯂꯩꯔꯝꯕ ꯕꯤꯜꯗꯤꯡꯁꯤꯗ ꯂꯩꯕ ꯅꯨꯄꯥ ꯑꯃꯅ ꯃꯈꯨꯠꯅ ꯃꯥꯏꯀꯩ ꯇꯥꯛꯇꯨꯅ ꯃꯐꯝꯁꯤꯗ ꯅꯨꯄꯤꯒꯤ ꯑꯁꯤꯕ ꯍꯛꯆꯥꯡ ꯑꯃ ꯇꯥꯔꯒ ꯂꯩ ꯍꯥꯏꯔꯝꯃꯤ꯫ ꯌꯁꯅ ꯌꯦꯡꯂꯨꯕꯗ ꯖꯥꯟꯕꯤꯅꯤ ꯈꯪꯂꯛꯄꯗ ꯃꯁꯥꯗꯨ ꯀꯔꯤ ꯑꯃꯠꯇ ꯇꯧꯕ ꯉꯝꯂꯝꯗꯦ꯫ ꯃꯃꯥꯡꯂꯣꯝ ꯆꯠꯄꯒꯤ ꯃꯍꯨꯠꯇ ꯃꯅꯤꯡ ꯍꯟꯗꯨꯅ ꯐ꯭ꯂꯦꯠꯇ ꯆꯠꯂꯝꯃꯤ꯫ ꯃꯔꯛꯁꯤꯗ ꯊꯧꯗꯣꯛ ꯊꯣꯛꯐꯝꯗ ꯄꯨꯂꯤꯁ ꯌꯧꯔꯛꯇ꯭ꯔꯤꯀꯥꯟ ꯃꯄꯥ ꯃꯃꯥ ꯂꯥꯛꯇꯨꯅ ꯗꯤꯌꯥꯕꯨ ꯄꯨꯗꯨꯅ ꯆꯠꯈꯤꯔꯝꯃꯤ꯫ ꯑꯍꯤꯡꯒꯤ ꯄꯨꯡ 2ꯒꯤ ꯃꯤꯅꯤꯠ 45ꯒꯤ ꯁ꯭ꯋꯥꯏꯗ ꯗꯤꯌꯥꯕꯨ ꯍꯤꯟꯗꯨꯖꯥ ꯍꯣꯁꯄꯤꯇꯥꯜꯗ ꯑꯦꯗꯃꯤꯠ ꯇꯧꯔꯝꯃꯤ꯫ ꯀꯦꯃꯦꯔꯥꯗꯁꯨ ꯑꯦꯗꯃꯤꯠ ꯇꯧꯕꯒꯤ ꯄ꯭ꯔꯣꯁꯦꯁꯁꯨ ꯎꯔꯝꯃꯤ꯫ ꯃꯇꯝꯁꯤꯗ ꯗꯤꯌꯥꯒꯤ ꯄꯦꯔꯦꯟꯠꯁꯅ ꯖꯥꯟꯕꯤ ꯁꯤꯔꯦ ꯍꯥꯏꯕꯁꯤ ꯈꯪꯂꯕꯅꯤ, ꯑꯗꯨꯕꯨ ꯄꯨꯡ 2:30ꯃꯨꯛ ꯂꯩꯔꯒ, ꯍꯥꯏꯕꯗꯤ ꯑꯌꯨꯛꯀꯤ ꯄꯨꯡ 5ꯒꯤ ꯃꯤꯅꯤꯠ 10ꯗ ꯖꯥꯟꯕꯤꯒꯤ ꯃꯄꯥ ꯄ꯭ꯔꯀꯥꯁ ꯀꯨꯀ꯭ꯔꯦꯖꯥꯗ ꯀꯣꯜ ꯇꯧꯗꯨꯅ ꯖꯥꯟꯕꯤ ꯑꯃꯁꯨꯡ ꯗꯤꯌꯥ ꯑꯦꯛꯁꯤꯗꯦꯟꯠ ꯊꯣꯛꯂꯦ, ꯃꯈꯣꯏ ꯑꯅꯤꯃꯛ ꯇꯣꯉꯥꯟ ꯇꯣꯉꯥꯟꯕ ꯍꯣꯁꯄꯤꯇꯥꯜꯗ ꯑꯦꯗꯃꯤꯠ ꯇꯧꯔꯦ ꯍꯥꯏꯔꯛꯂꯝꯃꯤ꯫ ꯍꯪꯕ ꯌꯥꯕ ꯋꯥꯍꯪ ꯑꯃꯅ, ꯆꯤꯟꯗ ꯈꯔ ꯁꯣꯛꯄꯒꯤ ꯍꯣꯁꯄꯤꯇꯥꯜꯗ ꯀꯅꯥ ꯑꯦꯗꯃꯤꯠ ꯇꯧꯅꯒꯦ? ꯖꯥꯟꯕꯤꯕꯨ ꯇꯝꯊꯤꯅ ꯍꯥꯠꯂꯝꯂꯕ ꯃꯇꯨꯡꯗ ꯑꯦꯀ꯭ꯌꯨꯁ ꯑꯅꯤꯃꯛꯅ ꯃꯁꯥ ꯃꯁꯥꯁꯦ ꯀꯟꯖꯅꯕ ꯌꯥꯝꯅ ꯀꯟꯅ ꯍꯣꯠꯅꯔꯝꯃꯤ, ꯑꯗꯨꯕꯨ ꯖꯥꯟꯕꯤꯒꯤ ꯃꯃꯥꯅ ꯌꯥꯝꯅ ꯊꯨꯅ ꯃꯆꯥꯒꯤ ꯃꯤꯠꯁꯤꯗ ꯆꯤꯡꯅꯕ ꯀꯌꯥ ꯐꯪꯕꯅ ꯗꯤꯌꯥ ꯑꯃꯁꯨꯡ ꯁꯤꯔꯤ ꯄꯨꯂꯤꯁꯀꯤ ꯈꯨꯠꯇ ꯇꯥꯔꯝꯃꯤ꯫ ꯑꯗꯨꯕꯨ ꯀꯦꯁꯁꯤ ꯃꯇꯥꯡꯁꯤꯗ ꯂꯣꯏꯔꯝꯗꯦ꯫ ꯍꯧꯖꯤꯛ ꯐꯥꯎꯕꯒꯤ ꯑꯣꯏꯅ ꯄꯨꯂꯤꯁꯀꯤ ꯃꯐꯝꯗ ꯂꯩꯔꯤꯕ ꯑꯦꯚꯤꯗꯦꯟꯁꯁꯦ ꯁꯨꯞꯅꯇꯒꯤ ꯁꯔꯀꯝꯁ꯭ꯇꯦꯟꯁꯤꯌꯦꯜ ꯑꯦꯚꯤꯗꯦꯟꯁ ꯈꯛꯇꯅꯤ꯫ ꯍꯥꯏꯔꯤꯕ ꯑꯦꯚꯤꯗꯦꯟꯁꯁꯤꯗ ꯌꯨꯝꯐꯝ ꯑꯣꯏꯔꯒ ꯁꯤꯔꯤ ꯑꯃꯁꯨꯡ ꯗꯤꯌꯥꯕꯨ ꯀꯣꯔꯠꯀꯤ ꯃꯇꯦꯡꯅ ꯆꯩꯔꯥꯛ ꯐꯪꯍꯟꯒꯗꯧꯔꯤꯕꯅꯤ꯫ ꯅꯥꯀꯜ ꯑꯃꯔꯣꯝꯗꯅ ꯑꯦꯀ꯭ꯌꯨꯁ ꯑꯅꯤꯃꯛ ꯃꯔꯥꯜ ꯂꯩꯇꯦ ꯍꯥꯏꯗꯨꯅ ꯍꯟꯖꯤꯟ ꯍꯟꯖꯤꯟ ꯍꯥꯏꯔꯝꯃꯤ꯫ ꯗꯤꯌꯥꯒꯤ ꯃꯇꯨꯡ ꯏꯟꯅ ꯃꯍꯥꯛꯅ ꯀꯔꯤꯁꯨ ꯇꯧꯈꯤꯕ ꯂꯩꯇꯦ ꯑꯃꯁꯨꯡ ꯅꯨꯃꯤꯠꯁꯤꯒꯤ ꯅꯨꯃꯤꯗꯥꯡꯗ ꯃꯍꯥꯛꯅ ꯀꯔꯤ ꯇꯧꯈꯤ ꯍꯥꯏꯕ ꯀꯔꯤꯁꯨ ꯅꯤꯡꯁꯤꯡꯗꯦ ꯍꯥꯏꯔꯝꯃꯤ꯫ ꯁꯤꯔꯤꯒꯤ ꯃꯇꯨꯡ ꯏꯟꯅ ꯀꯅꯥꯒꯨꯝꯕ ꯃꯤꯑꯣꯏ ꯑꯃꯅ ꯃꯍꯥꯛꯄꯨ ꯃꯅꯤꯡꯗꯒꯤ ꯑꯦꯇꯦꯛ ꯇꯧꯔꯛꯄꯗꯒꯤ ꯃꯍꯥꯛꯀꯤ ꯑꯁꯣꯛꯄꯁꯤ ꯂꯩꯈꯤꯕꯅꯤ꯫ ꯑꯗꯨꯕꯨ ꯍꯥꯏꯔꯤꯕ ꯋꯥꯐꯝ ꯃꯌꯥꯝꯁꯤꯒꯤ ꯃꯔꯛꯁꯤꯗ ꯄꯨꯂꯤꯁꯀꯤ ꯆꯦꯛꯁꯤꯟꯍꯧꯗꯕ ꯊꯧꯑꯣꯡ ꯑꯃꯈꯛꯅ ꯖꯥꯟꯕꯤꯒꯤ ꯄꯦꯔꯦꯟꯁꯅ ꯃꯆꯥꯒꯤ ꯖꯁꯇꯤꯁ ꯐꯪꯅꯕ ꯍꯣꯠꯅꯔꯤꯕ ꯑꯁꯤꯗ ꯌꯥꯝꯅ ꯆꯥꯎꯕ ꯈꯨꯗꯣꯡꯆꯥꯗꯕ ꯑꯃꯈꯛ ꯑꯣꯏꯍꯜꯂꯛꯀꯗꯧꯔꯤ꯫ ꯄꯨꯂꯤꯁꯅ ꯊꯣꯛꯈ꯭ꯔꯤꯕ ꯊꯧꯗꯣꯛ ꯑꯁꯤꯒꯤ ꯏꯟꯚꯦꯁꯇꯤꯒꯦꯠ ꯇꯧꯕ ꯂꯣꯏꯔꯗꯨꯅ ꯁꯣꯛ 2021ꯒꯤ ꯃꯥꯔꯆꯇ ꯑꯦꯀ꯭ꯌꯨꯁ ꯑꯅꯤꯁꯤꯒꯤ ꯃꯊꯛꯇ ꯀꯣꯔꯠꯇ ꯆꯥꯔꯖ ꯁꯤꯠ ꯐꯥꯏꯜ ꯇꯧꯔꯝꯃꯤ꯫ ꯃꯔꯛꯁꯤꯗ ꯑꯦꯀ꯭ꯌꯨꯁ ꯑꯅꯤꯃꯛ ꯕꯦꯜ ꯄꯤꯕꯤꯅꯕ ꯍꯟꯖꯤꯟ ꯍꯟꯖꯤꯟ ꯑꯦꯄ꯭ꯂꯥꯏ ꯇꯧꯔꯝꯃꯤ꯫ ꯑꯍꯥꯟꯕꯗꯗꯤ ꯕꯦꯜ ꯑꯦꯄ꯭ꯂꯥꯏ ꯇꯧꯔꯛꯄꯁꯤ ꯔꯤꯖꯦꯛ ꯇꯧꯔꯝꯃꯤ, ꯑꯗꯨꯕꯨ ꯁꯣꯛ 2021ꯒꯤ ꯖꯨꯟꯗ ꯁꯦꯁꯟ ꯀꯣꯔꯠꯅ ꯗꯤꯌꯥꯕꯨ ꯕꯦꯜ ꯄꯤꯔꯝꯃꯤ꯫ ꯕꯦꯜ ꯍꯦꯛ ꯐꯪꯕꯒ ꯗꯤꯌꯥꯅ ꯌꯥꯝꯅ ꯍꯩꯁꯤꯡꯅ ꯃꯤꯌꯥꯝ ꯃꯥꯡꯗ ꯃꯍꯥꯛꯁꯤ ꯂꯥꯟꯗꯦ ꯎꯠꯅꯕ ꯑꯃꯗꯤ ꯃꯁꯤꯒ ꯂꯣꯏꯅꯅ ꯖꯥꯟꯕꯤꯒꯤ ꯄꯦꯔꯦꯟꯁꯇꯁꯨ ꯀꯔꯦꯝꯅꯕ ꯅꯣꯛꯅꯕ ꯑꯃꯒꯤ ꯃꯑꯣꯡꯗ ꯎꯠꯅꯕ ꯄ꯭ꯂꯥꯟ ꯑꯃꯈꯛ ꯇꯧꯔꯝꯃꯤ꯫ ꯃꯍꯥꯛꯅ ꯃꯦꯜ ꯑꯃꯈꯛ ꯇꯧꯔꯝꯃꯤ꯫ ꯗꯤꯌꯥꯅ ꯈꯪꯂꯝꯃꯤ ꯍꯥꯏꯔꯤꯕ ꯃꯦꯜꯁꯤ ꯖꯥꯟꯕꯤꯒꯤ ꯄꯦꯔꯦꯟꯁꯇ ꯁꯨꯡꯁꯣꯏ ꯁꯣꯏꯗꯅ ꯌꯧꯒꯅꯤ ꯍꯥꯏꯕꯁꯤ꯫ ꯍꯥꯏꯔꯤꯕ ꯃꯦꯜꯁꯤꯗ ꯗꯤꯌꯥꯅ ꯑꯁꯨꯝꯅ ꯏꯔꯝꯃꯤ, "ꯑꯩꯅ ꯅꯪꯕꯨ ꯃꯤꯁ ꯌꯥꯝꯅ ꯇꯧꯏ꯫ ꯅꯪ ꯌꯥꯎꯗꯅ ꯉꯁꯤꯒꯤ ꯇꯥꯏꯕꯪꯄꯥꯟꯁꯤ ꯆꯨꯝꯅ ꯎꯕ ꯉꯝꯗꯦ꯫ ꯃꯤꯁꯤꯡꯁꯤ ꯌꯥꯝꯅ ꯐꯠꯇ꯭ꯔꯦ ꯑꯃꯗꯤ ꯑꯣꯏꯗꯕ ꯋꯥꯁꯨ ꯌꯥꯝꯅ ꯉꯥꯡꯉꯤ꯫ ꯑꯩꯅ ꯅꯪꯕꯨ ꯍꯔꯠ ꯇꯧꯈꯤꯕ ꯂꯩꯇꯦ꯫ ꯅꯍꯥꯛꯅ ꯆꯠꯈꯤꯕꯗ ꯑꯩꯒꯤ ꯊꯋꯥꯏ ꯇꯪꯈꯥꯏ ꯑꯃꯁꯨ ꯆꯠꯈ꯭ꯔꯕꯅꯤ꯫ ꯃꯤꯌꯥꯝꯅ ꯑꯩꯅ ꯅꯪꯉꯣꯟꯗ ꯍꯔꯠ ꯇꯧꯈꯤ, ꯑꯩꯁꯨ ꯅꯪꯒꯤ ꯊꯧꯗꯣꯛꯁꯤꯗ ꯆꯦꯟꯅꯩ ꯍꯥꯏꯅꯕ ꯇꯥꯔꯒ ꯑꯩ ꯈꯥꯡꯕ ꯉꯝꯗꯦ꯫ ꯑꯩꯅ ꯅꯪꯒꯤ ꯀꯣꯛꯀꯤ ꯁꯝꯗꯁꯨ ꯁꯣꯛꯈꯤꯕ ꯂꯩꯇꯦ꯫ ꯂꯩꯅꯤꯡꯕ ꯃꯐꯝꯗ ꯂꯩꯔꯒꯁꯨ ꯃꯇꯝ ꯆꯨꯞꯄꯗ ꯅꯪꯗꯤ ꯅꯨꯡꯉꯥꯏꯅ ꯂꯩꯌꯨ꯫" ꯑꯍꯥꯟꯕꯒꯤ ꯋꯥꯔꯣꯜꯁꯤꯗꯤ ꯊꯃꯣꯏ ꯁꯣꯛꯄ ꯃꯦꯁꯦꯖ ꯑꯃꯈꯛ ꯃꯥꯟꯒꯅꯤ, ꯑꯗꯨꯕꯨ ꯅꯪꯒꯤ ꯁꯝꯗ ꯁꯣꯛꯈꯤꯕ ꯂꯩꯇꯦ ꯀꯥꯏꯅ ꯍꯥꯏꯖꯤꯜꯂꯛꯄꯁꯤꯗꯤ ꯅꯣꯛꯅꯕ ꯑꯃꯒꯤ ꯃꯑꯣꯡꯅꯤ꯫ ꯃꯌꯥꯝꯅꯁꯨ ꯈꯪꯕꯤꯔꯝꯒꯅꯤ ꯃꯗꯨꯗꯤ ꯅꯨꯄꯥꯅ ꯅꯨꯄꯤ ꯐꯨꯕꯗ ꯁꯝ ꯀꯩꯁꯨ ꯆꯤꯡꯗꯕꯅꯤ꯫ ꯅꯨꯄꯤ ꯈꯛꯇꯅꯤ ꯁꯝ ꯐꯣꯏꯅꯔꯤꯁꯤ꯫ ꯄꯨꯂꯤꯁꯅ ꯏꯟꯚꯦꯁꯇꯤꯒꯦꯠ ꯇꯧꯕ ꯃꯇꯝꯗꯁꯨ ꯇꯣꯉꯥꯟ ꯇꯣꯉꯥꯟꯕ ꯐ꯭ꯂꯣꯔꯁꯤꯡꯗ ꯖꯥꯟꯕꯤꯒꯤ ꯀꯣꯛꯇꯒꯤ ꯀꯦꯟꯈꯤꯕ ꯁꯝꯁꯨ ꯐꯪꯈꯤꯕꯅꯤ꯫ ꯃꯔꯝ ꯑꯁꯤꯅ ꯄ꯭ꯔꯣꯁꯤꯀ꯭ꯌꯨꯁꯟꯒꯤ ꯃꯥꯏꯀꯩꯗꯒꯤ ꯀꯣꯔꯠꯇ ꯗꯤꯌꯥ ꯌꯨꯒꯤ ꯅꯤꯁꯥꯅ ꯖꯥꯟꯕꯤꯒꯤ ꯁꯝ ꯐꯣꯏꯗꯨꯅ ꯑꯦꯇꯦꯛ ꯇꯧꯈꯤ ꯍꯥꯏꯔꯝꯃꯤ꯫ ꯃꯔꯝ ꯑꯁꯤꯅ ꯕꯦꯜ ꯍꯦꯛ ꯐꯪꯕꯒ ꯊꯑꯣꯏꯅ ꯍꯥꯏꯔꯤꯕ ꯁꯝ ꯐꯣꯏꯕꯒꯤ ꯋꯥꯍꯩꯁꯤ ꯗꯤꯌꯥꯅ ꯄꯜꯂꯤꯕꯅꯤ꯫ ꯃꯆꯥꯅꯨꯄꯤ ꯍꯥꯠꯄꯗ ꯆꯦꯟꯅꯔꯤꯕꯤ ꯅꯨꯄꯤ ꯑꯃ ꯕꯦꯜ ꯐꯪꯗꯨꯅ ꯃꯅꯤꯡ ꯃꯈꯥ ꯇꯝꯅ ꯂꯩꯕꯁꯤ ꯖꯥꯟꯚꯤꯒꯤ ꯃꯃꯥ ꯅꯤꯙꯤꯅ ꯇꯨꯃꯤꯟꯅ ꯌꯦꯡꯗꯨꯅ ꯂꯩꯕ ꯉꯝꯂꯝꯗꯦ꯫ ꯃꯍꯥꯛꯅ ꯀꯣꯔꯠꯇ ꯄ꯭ꯔꯣꯁꯤꯀ꯭ꯌꯨꯁꯟꯗ ꯃꯇꯦꯡ ꯇꯧꯅꯕꯒꯤ ꯑꯌꯥꯕ ꯄꯤꯕꯤꯌꯨ ꯍꯥꯏꯅ ꯑꯄꯤꯜ ꯇꯧꯔꯝꯃꯤ꯫ ꯀꯣꯔꯠꯅꯁꯨ ꯃꯍꯥꯛꯀꯤ ꯑꯄꯤꯜꯁꯦ ꯌꯥꯔꯝꯃꯤ꯫ ꯃꯁꯤꯒꯤ ꯃꯇꯨꯡ ꯅꯤꯙꯤꯅ ꯃꯆꯥꯅꯨꯄꯤꯒꯤ ꯖꯁꯇꯤꯁ ꯐꯪꯅꯕ ꯌꯥꯝꯅ ꯀꯟꯅ ꯍꯣꯠꯅꯔꯝꯃꯤ꯫ ꯃꯍꯥꯛꯅ ꯄꯥꯝꯕꯗꯤ ꯃꯆꯥꯕꯨ ꯍꯥꯠꯄꯗ ꯆꯦꯟꯅꯔꯤꯕ ꯃꯤꯑꯣꯏꯁꯤꯡ ꯑꯊꯨꯕꯗ ꯆꯩꯔꯥꯛ ꯐꯪꯍꯟꯕ ꯑꯗꯨ꯫ ꯑꯗꯨꯕꯨ ꯃꯔꯛꯁꯤꯗ ꯄꯨꯂꯤꯁꯀꯤ ꯆꯦꯛꯁꯤꯟꯅꯕ ꯑꯃꯅ ꯄ꯭ꯔꯣꯁꯤꯀ꯭ꯌꯨꯁꯟꯒꯤ ꯀꯦꯁꯁꯤ ꯃꯄꯥꯡꯒꯜ ꯁꯣꯟꯊꯍꯜꯂꯝꯃꯤ꯫ ꯖꯥꯟꯚꯤ ꯀꯨꯀ꯭ꯔꯦꯖꯥꯒꯤ ꯀꯦꯁꯁꯤ ꯀꯣꯔꯠꯇ ꯁꯔꯀꯝꯁ꯭ꯇꯦꯟꯁꯤꯌꯦꯜ ꯑꯦꯚꯤꯗꯦꯟꯁꯇ ꯌꯨꯝꯐꯝ ꯑꯣꯏꯔꯒ ꯆꯠꯊꯔꯤꯕꯅꯤ꯫ ꯑꯁꯤꯒꯨꯝꯕ ꯀꯦꯁꯁꯤꯗ ꯀ꯭ꯔꯥꯏꯝꯒꯤ ꯃꯇꯝꯁꯤꯗ ꯍꯛꯊꯦꯡꯅꯅ ꯎꯍꯧꯕ ꯃꯤ ꯑꯃꯠꯇ ꯂꯩꯇꯦ꯫ ꯃꯔꯝ ꯑꯁꯤꯅ ꯊꯧꯗꯣꯛꯁꯤ ꯁꯨꯃꯥꯏꯅ ꯊꯣꯛꯈꯤꯕ ꯌꯥꯏ ꯍꯥꯏꯕꯒꯤ ꯁꯤꯀ꯭ꯋꯦꯟꯁ ꯑꯣꯏꯕ ꯋꯥꯔꯤ ꯑꯃꯈꯛ ꯀꯣꯔꯠꯇ ꯂꯤꯕ ꯃꯊꯧ ꯇꯥꯔꯝꯃꯤ꯫ ꯄꯥꯔꯇꯤꯁꯤꯗ ꯌꯥꯎꯈꯤꯕ ꯃꯤꯑꯣꯏꯁꯤꯡꯅ ꯃꯈꯣꯏ ꯑꯍꯨꯝ, ꯖꯥꯟꯚꯤ, ꯗꯤꯌꯥ ꯑꯃꯁꯨꯡ ꯁꯤꯔꯤ, ꯃꯔꯩ ꯇꯧꯅꯕ ꯎꯈꯤ, ꯑꯗꯨꯒ ꯇꯦꯔꯦꯁꯇꯒꯤ ꯃꯈꯥꯗ ꯀꯨꯝꯈꯤꯕꯁꯨ ꯎꯍꯧꯏ꯫ ꯁꯤꯔꯤꯒꯤ ꯃꯊꯛꯇꯗꯤ ꯑꯦꯚꯤꯗꯦꯟꯁꯁꯨ ꯌꯥꯝꯅ ꯁ꯭ꯇ꯭ꯔꯣꯡ ꯑꯣꯏꯔꯝꯃꯤ꯫ ꯃꯍꯥꯛꯀꯤ ꯐꯨꯔꯤꯠꯇ ꯏ ꯇꯩꯕ, ꯕꯤꯜꯗꯤꯡ ꯊꯥꯗꯣꯛꯇꯨꯅ ꯆꯠꯈꯤꯕꯒꯤ ꯐꯨꯇꯦꯖ ꯑꯗꯨꯕꯨ ꯗꯤꯌꯥꯒꯤ ꯃꯊꯛꯇꯗꯤ ꯀꯔꯤꯃꯠꯇ ꯐꯪꯗꯦ꯫ ꯖꯥꯟꯚꯤꯕꯨ ꯗꯤꯌꯥꯅ ꯏꯟꯊꯈꯤ ꯍꯥꯏꯕꯁꯨ ꯀꯅꯥꯅꯁꯨ ꯎꯍꯧꯕ ꯅꯠꯇꯦ꯫ ꯁꯤꯔꯤꯅ ꯂꯤꯠꯈꯤꯕ ꯐꯨꯔꯤꯠꯁꯨ ꯄꯨꯂꯤꯁꯅ ꯐꯥꯒꯠꯂꯝꯃꯤ꯫ ꯐꯣꯔꯦꯟꯁꯤꯛ ꯑꯦꯅꯥꯂꯥꯏꯁꯤꯁꯇ ꯃꯍꯥꯛꯀꯤ ꯐꯨꯔꯤꯠꯇꯒꯤ ꯖꯥꯟꯚꯤꯒꯤ ꯏꯁꯨ ꯐꯪꯂꯝꯃꯤ꯫ ꯃꯃꯥꯡꯗ ꯄꯨꯂꯤꯁꯅ ꯌꯁ ꯑꯍꯨꯖꯥꯒꯤ ꯔꯨꯝꯗꯒꯤ ꯂꯧꯈꯠꯈꯤꯕꯗ ꯌꯥꯎꯈꯤꯕ ꯕꯦꯗꯁꯤꯠꯁꯤ ꯐꯣꯔꯦꯟꯁꯤꯛ ꯑꯦꯅꯥꯂꯥꯏꯁꯤꯁ ꯇꯧꯕꯗ ꯗꯤꯌꯥꯒꯤ ꯏꯈꯛ ꯐꯪꯕꯇ ꯅꯠꯇꯅ ꯖꯥꯟꯚꯤꯒꯤ ꯏꯁꯨ ꯐꯪꯂꯝꯃꯤ꯫ ꯍꯥꯏꯔꯤꯕ ꯑꯦꯚꯤꯗꯦꯟꯁꯁꯤ ꯄ꯭ꯔꯣꯁꯤꯀ꯭ꯌꯨꯁꯟꯒꯤꯗꯃꯛꯇꯗꯤ ꯌꯥꯝꯅ ꯃꯔꯨ ꯑꯣꯏꯔꯝꯃꯤ, ꯃꯔꯝꯗꯤ ꯕꯦꯗꯁꯤꯠ ꯑꯁꯤꯗ ꯌꯨꯝꯐꯝ ꯑꯣꯏꯔꯒ ꯖꯥꯟꯚꯤꯒꯤ ꯃꯤꯍꯥꯠꯁꯤꯗ ꯗꯤꯌꯥꯁꯨ ꯌꯥꯎꯏ ꯍꯥꯏꯅ ꯃꯔꯤ ꯑꯃꯈꯛ ꯂꯩꯅꯍꯟꯕ ꯉꯝꯗꯧꯔꯤꯕꯅꯤ꯫ ꯑꯗꯨꯕꯨ ꯗꯤꯌꯥꯒꯤ ꯂꯣꯌꯔꯅ ꯄꯨꯂꯤꯁꯀꯤ ꯏꯟꯚꯦꯁꯇꯤꯒꯦꯁꯟꯁꯤꯗ ꯋꯥꯍꯪ ꯇꯧꯕ ꯍꯧꯔꯛꯂꯝꯃꯤ꯫ ꯃꯍꯥꯛꯀꯤ ꯂꯣꯌꯔꯁꯤꯅ ꯀꯣꯔꯠꯇ CCTV footage ꯑꯃꯈꯛ ꯎꯠꯂꯝꯃꯤ꯫ ꯍꯥꯏꯔꯤꯕ ꯐꯨꯇꯦꯖꯁꯤꯗ ꯐꯣꯔꯦꯟꯁꯤꯛ ꯇꯤꯝꯅ ꯑꯦꯚꯤꯗꯦꯟꯁ ꯀꯂꯦꯛ ꯇꯧꯕ ꯎꯠꯂꯝꯃꯤ, ꯑꯗꯨꯒ ꯃꯈꯣꯏꯁꯤ ꯆꯠꯈꯤꯔꯝꯃꯤ꯫ ꯃꯁꯤꯒꯤ ꯃꯇꯨꯡ ꯑꯦꯚꯤꯗꯦꯟꯁ ꯃꯌꯥꯝꯁꯤ ꯌꯣꯝꯁꯤꯜꯂꯒ ꯆꯦꯔꯪꯈꯥꯎ ꯑꯃꯗ ꯍꯥꯞꯆꯤꯜꯂꯝꯃꯤ꯫ ꯍꯥꯏꯔꯤꯕ ꯕꯦꯒꯁꯤ ꯑꯃꯨꯛ ꯄꯨꯂꯤꯁꯅ ꯕꯤꯜꯗꯤꯡꯒꯤ ꯁꯦꯀ꯭ꯌꯨꯔꯤꯇꯤ ꯒꯥꯔꯗꯁꯤꯗ ꯄꯨꯍꯜꯂꯛꯂꯝꯃꯤ꯫ ꯍꯥꯏꯔꯤꯕ ꯐꯨꯇꯦꯖ ꯑꯁꯤꯗ ꯌꯨꯝꯐꯝ ꯑꯣꯏꯔꯒ ꯄꯨꯂꯤꯁ ꯃꯦꯅꯨꯑꯦꯜ ꯔꯨꯜ 148ꯀꯤ ꯔꯤꯐꯔꯦꯟꯁꯁꯦ ꯀꯣꯔꯠꯇ ꯗꯤꯌꯥꯒꯤ ꯂꯣꯌꯔꯅ ꯄꯤꯔꯝꯃꯤ꯫ ꯍꯥꯏꯔꯤꯕ ꯔꯨꯜꯁꯤꯒꯤ ꯃꯇꯨꯡ ꯏꯟꯅ ꯑꯦꯚꯤꯗꯦꯟꯁ ꯃꯌꯥꯝꯁꯤ ꯑꯣꯔꯤꯖꯤꯅꯦꯜ ꯀꯟꯗꯤꯁꯟꯗ ꯌꯥꯝꯅ ꯊꯨꯅ ꯁꯤꯖ ꯇꯧꯒꯗꯕꯅꯤ꯫ ꯑꯗꯨꯕꯨ ꯍꯥꯏꯔꯤꯕ ꯀꯦꯁ ꯑꯁꯤꯗ ꯄꯨꯂꯤꯁꯅ ꯔꯨꯜꯁꯤꯡꯁꯤ ꯐꯣꯂꯣ ꯇꯧꯔꯝꯗꯦ꯫ ꯀꯩꯒꯨꯝꯕ ꯔꯨꯜꯁꯤ ꯏꯟꯗꯕ ꯇꯥꯔꯒꯗꯤ ꯑꯦꯚꯤꯗꯦꯟꯁ ꯃꯌꯥꯝꯁꯤ ꯌꯥꯟꯁꯤꯟꯅꯕꯒꯤ ꯆꯥꯡ ꯌꯥꯝꯅ ꯋꯥꯡꯅ ꯂꯩ ꯑꯃꯗꯤ ꯃꯁꯤꯒꯤ ꯃꯇꯨꯡ ꯐꯪꯂꯤꯕ ꯐꯣꯔꯦꯟꯁꯤꯛ ꯑꯦꯅꯥꯂꯥꯏꯁꯤꯁꯀꯤ ꯔꯤꯖꯜꯠꯁꯤꯗ ꯐꯨꯜꯂꯤ ꯗꯤꯄꯦꯟꯗꯦꯟ ꯑꯣꯏꯕꯁꯨ ꯌꯥꯗꯦ꯫ ꯃꯇꯧ ꯑꯁꯨꯝꯅ ꯕꯤꯜꯗꯤꯡꯗꯒꯤ ꯐꯪꯕ ꯌꯥꯝꯅ ꯃꯔꯨ ꯑꯣꯏꯕ ꯑꯦꯚꯤꯗꯦꯟꯁ ꯑꯃꯈꯛ ꯔꯦꯀꯣꯔꯗꯇꯒꯤ ꯂꯧꯊꯣꯛꯈꯤꯔꯝꯃꯤ꯫ ꯍꯥꯏꯔꯤꯕ ꯑꯦꯚꯤꯗꯦꯟꯁꯁꯤꯅꯤ ꯗꯤꯌꯥꯕꯨ ꯃꯤꯍꯥꯠ ꯑꯁꯤꯒ ꯃꯔꯤ ꯂꯩꯅꯍꯟꯕ ꯉꯝꯗꯧꯔꯤꯕꯁꯤ, ꯑꯗꯨꯕꯨ ꯄꯨꯂꯤꯁꯀꯤ ꯊꯧꯁꯥꯗꯕ ꯃꯑꯣꯡ ꯑꯁꯤꯅ ꯍꯥꯏꯔꯤꯕ ꯑꯦꯚꯤꯗꯦꯟꯁꯁꯤ ꯀꯣꯔꯠꯅ ꯔꯤꯖꯦꯛ ꯇꯧꯔꯝꯃꯤ꯫ ꯆꯍꯤ 5ꯃꯨꯛ ꯀꯣꯔꯠꯇ ꯍꯤꯌꯥꯔꯤꯡ ꯆꯠꯊꯔꯕ ꯃꯇꯨꯡꯗ ꯁꯣꯛ 2026ꯀꯤ ꯖꯅꯋꯥꯔꯤꯒꯤ ꯇꯥꯡ 31ꯗ ꯃꯨꯝꯕꯥꯏ ꯁꯦꯁꯟ ꯀꯣꯔꯠꯅ ꯖꯖꯃꯦꯟ ꯂꯥꯎꯊꯣꯛꯂꯝꯃꯤ꯫ ꯁ꯭ꯔꯤ ꯖꯣꯒꯙꯟꯀꯔ ꯖꯥꯍꯟꯚꯤ ꯀꯨꯀ꯭ꯔꯦꯖꯥꯒꯤ ꯃꯤꯍꯥꯠ ꯑꯁꯤꯗ ꯃꯔꯥꯜ ꯂꯩꯔꯦ ꯍꯥꯏꯅ ꯂꯥꯎꯊꯣꯛꯇꯨꯅ ꯃꯄꯨꯟꯁꯤ ꯆꯨꯞꯄ ꯖꯦꯜꯗ ꯂꯩꯅꯕꯒꯤ ꯆꯩꯔꯥꯛ ꯂꯥꯎꯊꯣꯛꯂꯝꯃꯤ ꯑꯃꯁꯨꯡ ꯗꯤꯌꯥ ꯄꯥꯗꯜꯀꯔꯒꯤ ꯃꯥꯌꯣꯛꯇ ꯆꯞ ꯆꯥꯕ ꯑꯦꯚꯤꯗꯦꯟꯁ ꯐꯪꯗꯕꯅ ꯃꯔꯝ ꯑꯣꯏꯔꯒ ꯃꯍꯥꯛꯇꯤ ꯃꯔꯥꯜ ꯂꯩꯇꯦ ꯍꯥꯏꯅ ꯂꯥꯎꯊꯣꯛꯂꯝꯃꯤ꯫ ꯋꯥꯔꯤꯁꯦ ꯇꯥꯕꯤꯔꯒ ꯃꯌꯥꯝꯒꯤ ꯑꯣꯏꯕ ꯋꯥꯈꯜꯂꯣꯟꯅ ꯀꯃꯥꯏꯅ ꯊꯝꯕꯤꯅꯤꯡꯉꯤ ꯍꯥꯏꯕꯗꯨ ꯀꯃꯦꯟ ꯁꯦꯛꯁꯟꯗ ꯃꯌꯦꯛ ꯁꯦꯡꯅ ꯑꯗꯨꯝ ꯏꯕꯤꯌꯨ꯫ ꯊꯥꯖꯕ ꯃꯥꯡꯍꯟꯕꯁꯤ ꯑꯩꯒ ꯈꯪꯅ ꯆꯥꯟꯅꯔꯤꯕ ꯃꯤꯑꯣꯏꯁꯤꯡꯗꯒꯤ ꯂꯥꯛꯏ꯫ ꯆꯍꯤ ꯅꯧꯅ ꯅ꯭ꯌꯨ ꯌꯔꯒꯤ ꯃꯤꯡꯗ ꯅꯤꯁꯥ ꯁꯤꯖꯤꯟꯅꯕꯗꯒꯤ ꯉꯁꯤꯒꯤ ꯋꯥꯔꯤꯁꯤꯒꯤ ꯍꯧꯔꯛꯐꯝ ꯑꯣꯏꯔꯤꯅꯤ꯫ ꯆꯍꯤ ꯍꯧꯕꯒꯤ ꯅꯨꯡꯉꯥꯏꯕ ꯍꯔꯥꯎꯕ ꯐꯣꯡꯗꯣꯛꯄꯤꯌꯨ꯫ ꯅꯤꯁꯥꯁꯤ ꯁꯤꯖꯤꯟꯅꯗꯕ ꯁꯨꯛꯌꯥꯃꯛ ꯌꯥꯗ꯭ꯔꯕ ꯖꯥꯠꯂꯥ? ꯉꯥꯎꯔꯕꯅꯤꯅ ꯃꯔꯨꯞ ꯃꯄꯥꯡ ꯑꯃꯠꯇ ꯒ꯭ꯌꯥꯟ ꯇꯥꯔꯛꯇ꯭ꯔꯦ꯫ ꯗꯤꯌꯥꯕꯨ ꯆꯩꯔꯥꯛ ꯐꯪꯍꯟꯕ ꯉꯝꯈꯤꯗꯕꯁꯤ ꯌꯥꯝꯅ ꯅꯨꯡꯉꯥꯏꯇꯦ꯫ ꯖꯥꯟꯕꯤꯒꯤ ꯄꯦꯔꯦꯟꯁꯅ ꯗꯤꯌꯥꯒꯤ ꯃꯊꯛꯇ ꯑꯣꯝꯗꯨꯅ ꯃꯩꯆꯥꯛ ꯈꯔꯗꯤ ꯁꯣꯏꯗꯅ ꯂꯩꯔꯝꯒꯅꯤ ꯍꯥꯏꯖꯔꯒ ꯉꯁꯤꯒꯤꯗꯤ ꯋꯥꯔꯤꯁꯤ ꯃꯇꯥꯡꯁꯤꯗ ꯂꯣꯏꯁꯤꯟꯖꯔꯒꯦ꯫ Thank you everyone.